ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯅ ꯉꯁꯤꯁꯨ ꯃꯌꯥꯝꯕꯨ ꯏꯀꯣꯡ ꯅꯣꯟꯅ ꯈꯣꯏꯔꯝꯖꯔꯤ꯫ ꯃꯍꯧꯁꯥꯒꯨꯝ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯊꯥꯕꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯛꯑꯒꯦ꯫ ꯊꯥꯏꯅꯗꯒꯤ ꯍꯧꯅ ꯑꯩꯈꯣꯏꯒꯤ ꯏꯃꯨꯡꯁꯤ ꯚꯔꯥ ꯑꯗꯨꯝ ꯁꯥꯖꯔꯛꯏ, ꯕꯕꯥ ꯏꯃꯥ ꯍꯣꯏ ꯃꯇꯝꯗꯒꯤ꯫ ꯃꯗꯨꯗꯒꯤ ꯂꯥꯛꯄ ꯁꯦꯟꯗꯨꯅ ꯏꯆꯦ ꯐꯥꯎꯗꯤ ꯁꯔꯀꯥꯔꯒꯤ ꯊꯕꯛ ꯑꯃꯗꯤ ꯇꯧꯕ ꯐꯪꯈ꯭ꯔꯦ꯫ ꯑꯗꯨꯒ ꯏꯆꯦꯗꯨ ꯃꯌꯨꯝꯁꯨ ꯄꯥꯟꯈ꯭ꯔꯦ꯫ ꯑꯩꯒꯤ ꯑꯣꯏꯅꯗꯤ ꯍꯧꯖꯤꯛꯐꯥꯎ ꯀꯔꯤꯁꯨ ꯇꯧꯕ ꯂꯩꯇ꯭ꯔꯤ꯫ ꯏꯆꯤꯜ ꯏꯅꯥꯎ ꯑꯅꯤ ꯈꯛꯇꯅꯤ, ꯑꯩꯈꯣꯏꯒꯤ ꯏꯆꯦꯗꯨꯅꯦ ꯑꯩꯒ꯫ ꯚꯔꯥ ꯁꯥꯜꯂꯛꯄꯁꯤꯗ ꯑꯗꯨꯛ ꯀꯨꯏꯅ ꯆꯍꯤ ꯁꯥꯡꯅ ꯂꯩꯔꯛꯄꯁꯤꯗ ꯅꯣꯡꯃꯇ ꯊꯣꯛꯍꯟꯅꯤꯡꯗꯕ ꯊꯧꯗꯣꯛ ꯊꯣꯛꯄ ꯑꯃꯠꯇ ꯂꯩꯔꯛꯇ꯭ꯔꯤ ꯑꯩꯈꯣꯏꯒꯤ ꯚꯔꯥꯗ꯫ ꯑꯗꯨꯕꯨ ꯅꯣꯡꯃꯗꯤ ꯃꯇꯩ ꯃꯅꯥꯎ ꯃꯣꯏ ꯃꯆꯥ ꯑꯄꯤꯛꯄ ꯑꯅꯤ ꯑꯃꯒ ꯑꯩꯈꯣꯏꯒꯤ ꯚꯔꯥꯗ ꯂꯩꯖꯒꯦ ꯍꯥꯏꯗꯅ ꯂꯥꯛꯑꯝꯃꯤ꯫ ꯃꯣꯏꯒꯤ ꯂꯝꯗꯨꯗꯤ ꯇꯥꯛꯊꯣꯛꯆꯗ꯭ꯔꯦ꯫ ꯂꯝꯁꯨ ꯑꯗꯨꯝ ꯑꯔꯥꯞꯄꯗꯩꯅꯤ ꯃꯣꯏꯁꯨ꯫ ꯅꯨꯃꯤꯠꯇꯣ ꯕꯕꯥꯗꯤ ꯃꯤꯒꯤ ꯆꯥꯛꯀꯧꯕ ꯑꯃ ꯆꯠꯈꯤ꯫ ꯏꯃꯥꯒ ꯑꯩꯒ ꯌꯨꯝꯗ ꯂꯩꯍꯧꯕꯅꯤ꯫ ꯑꯩꯈꯣꯏꯒꯤ ꯌꯨꯝꯁꯤ ꯚꯔꯥ ꯁꯥꯜꯂꯤꯕ ꯑꯗꯨꯒꯤ ꯃꯅꯤꯡꯗ ꯁꯥꯔꯒ ꯂꯩ꯫ ꯍꯧꯖꯤꯛꯀꯤ ꯃꯤꯑꯣꯏꯁꯤꯡꯁꯤ ꯚꯔꯥ ꯁꯥꯟꯐꯝ ꯑꯗꯨꯗ ꯂꯥꯛꯇꯨꯅ ꯑꯩꯈꯣꯏ ꯚꯔꯥꯗ ꯂꯩꯕ ꯀꯀꯥ ꯑꯃꯗ ꯋꯥꯔꯤꯗꯣ ꯍꯧꯗꯣꯛꯑꯕꯖꯥꯠꯅꯤ꯫ ꯃꯣꯏꯁꯨ ꯚꯔꯥꯗ ꯂꯩꯅꯤꯡꯉꯤ, ꯌꯥꯔꯒꯗꯤ ꯈꯔ ꯂꯩꯖꯒꯦ ꯍꯥꯏꯗꯅ꯫ ꯀꯀꯥꯗꯨꯅꯁꯨ ꯃꯤꯁꯤꯡꯗꯣ ꯄꯨꯔꯛꯑꯒ ꯑꯩꯈꯣꯏ ꯏꯃꯨꯡꯒꯤ ꯃꯤ ꯃꯄꯥꯟꯗꯒꯤ ꯀꯧꯊꯣꯔꯛꯏ꯫ ꯏꯃꯥꯗꯤ ꯃꯅꯤꯡꯗ ꯀꯣꯜ ꯂꯤꯛ ꯆꯥꯝꯂꯤꯕ ꯃꯥꯜꯂꯤ꯫ ꯔꯦꯗꯤꯑꯣꯗꯣ ꯍꯧꯅ ꯊꯥꯒꯠꯂꯒ ꯑꯗꯨꯅ ꯇꯥꯗꯕꯗꯨꯗ ꯑꯩ ꯑꯣꯏꯅ ꯊꯣꯛꯑꯒ ꯀꯅꯥꯅꯣ ꯌꯦꯡꯉꯨꯕꯗ ꯍꯧꯖꯤꯛꯀꯤ ꯑꯩꯈꯣꯏ ꯚꯔꯥꯗ ꯂꯩꯕ ꯀꯀꯥꯗꯨ ꯑꯣꯏꯔꯝꯃꯤ꯫ ꯑꯩꯉꯣꯟꯗꯁꯨ, "ꯊꯣꯃꯥꯁ, ꯅꯣꯏ ꯕꯕꯥ ꯂꯩꯈꯤꯕ꯭ꯔꯣ? ꯇꯨ ꯁꯤꯗ ꯂꯩꯔꯤꯁꯤ ꯃꯣꯏꯁꯨ ꯚꯔꯥꯗ ꯂꯩꯒꯦ ꯂꯥꯛꯏꯅꯦ꯫ ꯅꯣꯏ ꯏꯃꯥ ꯕꯕꯥꯒ ꯋꯥꯔꯤ ꯑꯃꯨꯛꯇ ꯁꯥꯟꯅꯍꯜꯂꯨ"꯫ ꯁꯤ ꯍꯥꯏꯔꯝꯗꯨꯅ ꯀꯀꯥꯗꯨꯗꯤ ꯑꯗꯨꯝ ꯆꯠꯈ꯭ꯔꯦ꯫ ꯑꯩꯁꯨ ꯃꯤꯑꯣꯏꯁꯤꯡꯗꯨꯒꯤ ꯃꯇꯧ ꯑꯗꯨꯗ ꯐꯝꯅꯕ ꯐꯤꯗꯥ ꯊꯥꯕꯤꯔꯝꯃꯤ꯫ ꯉꯥꯏꯍꯥꯛꯇꯪ ꯐꯝꯈꯣ ꯍꯥꯏꯔꯝꯃꯒ ꯏꯃꯥꯒꯤ ꯃꯅꯥꯛꯇ ꯆꯪꯉꯝꯃꯒ, "ꯏꯃꯥ, ꯃꯤ ꯈꯔ ꯂꯥꯛꯍꯧꯏ ꯑꯩꯈꯣꯏ ꯚꯔꯥꯗ ꯂꯩꯖꯒꯦ ꯍꯥꯏꯗꯅ, ꯅꯪ ꯑꯃꯨꯛꯇ ꯊꯣꯛꯎꯆꯣꯗꯅ꯫ ꯔꯦꯗꯤꯑꯣꯒꯁꯦ ꯍꯧꯃꯟꯈ꯭ꯔꯦ, ꯈꯔ ꯂꯩꯊꯧ, ꯀꯣꯛꯀ ꯆꯥꯛꯑꯦ ꯅꯪꯒꯤ ꯔꯦꯗꯤꯑꯣꯁꯦ" ꯍꯥꯏꯔꯝꯃꯤ꯫ ꯏꯃꯥꯅꯁꯨ ꯑꯃꯨꯛ, "ꯀꯅꯥꯅꯣꯅꯦ, ꯀꯥꯏꯗꯩꯅꯤ ꯍꯥꯏꯒꯦ? ꯅꯄꯥ ꯂꯩꯇ꯭ꯔꯒꯗꯤ ꯈꯪꯉꯣꯏꯅꯦ꯫ ꯀꯥ ꯑꯍꯥꯡꯕꯕꯨ ꯂꯩꯔꯝꯒꯗ꯭ꯔꯅꯦ? ꯑꯩꯈꯣꯏꯗꯤ ꯈꯪꯉꯣꯏꯅꯦ" ꯍꯥꯏꯔꯛꯏ꯫ ꯑꯩꯅ ꯑꯃꯨꯛ, "ꯏꯃꯥ, ꯑꯩꯁꯨ ꯈꯪꯗꯦ, ꯉꯥꯏꯍꯥꯛ ꯊꯣꯛꯑꯒ ꯋꯥꯔꯤ ꯇꯧꯕꯤꯔꯨꯆꯣ꯫ ꯑꯩ ꯑꯁꯣꯝꯗ ꯊꯕꯛ ꯑꯃ ꯇꯧꯔꯤ꯫" ꯁꯤ ꯍꯥꯏꯔꯝꯗꯨꯅ ꯑꯩꯁꯨ ꯑꯩꯒꯤ ꯀꯥꯗ ꯑꯃꯨꯛ ꯆꯪꯉꯛꯏ꯫ ꯑꯩꯒꯤ ꯀꯥꯗꯒꯤ ꯁꯨꯝ ꯃꯤꯑꯣꯏꯁꯤꯡ ꯑꯗꯨ ꯎꯕꯗ, ꯂꯥꯛꯏꯕꯗꯨꯗ ꯌꯥꯎꯔꯛꯏꯕ ꯅꯨꯄꯥꯗꯣ ꯑꯩꯈꯣꯏ ꯌꯨꯝꯒꯤ ꯑꯀꯣꯏꯕꯁꯦ ꯃꯨꯟꯅ ꯃꯥꯅ ꯂꯣꯏꯅ ꯌꯦꯡꯊꯣꯛꯏ꯫ ꯃꯥꯒꯤ ꯅꯨꯄꯤꯕꯨꯗꯤ ꯑꯗꯨꯝ ꯃꯆꯥꯁꯤꯡ ꯑꯗꯨꯒ ꯏꯆꯝ ꯆꯝꯅ ꯂꯩꯖꯩ꯫ ꯏꯃꯥ ꯊꯣꯛꯇꯨꯅ ꯀꯩꯗꯧꯁꯦꯕ ꯍꯪꯉꯝꯃꯤ꯫ ꯃꯇꯩ ꯃꯅꯥꯎ ꯑꯅꯤꯗꯨꯒꯤ ꯃꯔꯛꯇꯒꯤ ꯅꯨꯄꯥꯗꯨꯅ, "ꯑꯣ, ꯀꯔꯤꯅꯣꯃꯇ ꯍꯪꯖꯒꯦ꯫ ꯑꯩꯈꯣꯏꯁꯦ ꯂꯩꯐꯝ ꯚꯔꯥ ꯀꯥ ꯑꯃ ꯊꯤꯖꯔꯛꯄꯅꯦ꯫ ꯑꯗꯨꯗ ꯑꯩꯒ ꯈꯪꯅꯖꯕ ꯏꯃꯥꯟꯅꯕ ꯑꯃꯅ ꯃꯐꯝ ꯑꯁꯤꯗ ꯚꯔꯥ ꯁꯥꯜꯂꯤ ꯇꯥꯛꯄꯤꯔꯛꯄꯅꯤ꯫ ꯑꯗꯨ ꯌꯥꯔꯒꯗꯤ ꯀꯥ ꯑꯃꯇ ꯄꯤꯕꯤꯌꯨ꯫ ꯃꯇꯝ ꯈꯔ ꯁ꯭ꯋꯥꯏꯗ ꯊꯕꯛ ꯑꯃꯒꯤ ꯂꯩꯖꯒꯦ ꯇꯧꯖꯕꯅꯤ" ꯍꯥꯏꯔꯛꯏ꯫ ꯏꯃꯥꯅꯁꯨ ꯑꯃꯨꯛ, "ꯑꯣ, ꯑꯗꯨ ꯑꯩꯒꯤ ꯅꯨꯄꯥꯅ ꯃꯥꯅ ꯂꯣꯏꯅ ꯄꯥꯟꯅꯕꯅꯤ꯫ ꯑꯗꯣ ꯃꯄꯥꯗꯤ ꯆꯥꯛꯀꯧꯕ ꯑꯃ ꯂꯩꯀꯥꯏꯒꯤ ꯆꯠꯈꯤ꯫ ꯀꯝꯗꯧꯅꯤ, ꯃꯥ ꯂꯩꯇ꯭ꯔꯒꯗꯤ ꯈꯪꯉꯣꯏꯗꯣꯔꯤ" ꯍꯥꯏꯔꯝꯃꯤ꯫ ꯅꯨꯄꯥꯗꯨꯅ ꯑꯃꯨꯛ, "ꯑꯣ, ꯑꯗꯣ ꯉꯥꯏꯍꯥꯛ ꯉꯥꯏꯖꯔꯒꯦ꯫ ꯑꯁꯥꯏꯗ ꯆꯠꯈꯤ ꯍꯥꯏꯔꯕꯅꯤꯅ ꯉꯥꯏꯍꯥꯛ ꯂꯩꯔꯒꯁꯨ ꯍꯜꯂꯛꯄ ꯌꯥꯅ ꯂꯩꯔꯤ꯫ ꯄꯨꯡꯁꯨ 1:30ꯃꯨꯛ ꯇꯥꯔꯦ" ꯈꯨꯝꯃꯛꯏ꯫ ꯏꯃꯥꯅꯁꯨ ꯑꯃꯨꯛ, "ꯍꯣꯏ, ꯍꯣꯏ, ꯑꯗꯨꯗꯤ ꯃꯄꯥꯟꯗ ꯉꯥꯏꯍꯥꯛ ꯐꯝꯃꯒ ꯉꯥꯏꯕꯤꯔꯣ꯫" ꯑꯩꯁꯨ ꯀꯣꯟ ꯐꯦꯡꯉꯝꯕꯅꯤ, ꯏꯆꯥꯅꯨꯄꯥꯅ "ꯏꯃꯥ, ꯃꯤ ꯂꯥꯛꯍꯧꯏ" ꯍꯥꯏꯕꯗꯨꯗ ꯑꯩꯁꯨ ꯑꯗꯨꯝ ꯊꯣꯔꯛꯑꯕꯅꯤ꯫ "ꯐꯝꯃꯣ, ꯐꯝꯃꯣ, ꯍꯜꯂꯛꯄꯁꯨ ꯌꯥꯔꯦꯗ꯫" ꯁꯤ ꯍꯥꯏꯔꯝꯃꯒ ꯏꯃꯥꯁꯨ ꯃꯅꯨꯡꯗ ꯑꯗꯨꯝ ꯆꯪꯉꯛꯏ꯫ ꯕꯕꯥꯁꯨ ꯅꯨꯃꯤꯠꯇꯨꯗꯤ ꯍꯜꯂꯛꯄ ꯀꯧꯕ ꯂꯩꯇꯦ꯫ ꯃꯣꯏꯁꯨ ꯑꯗꯨꯝ ꯃꯄꯥꯟꯗ ꯕꯕꯥ ꯍꯜꯂꯛꯄ ꯉꯥꯏꯔꯒ ꯂꯩ꯫ ꯀꯣꯟꯅꯊꯪꯗ ꯕꯕꯥꯗꯤ ꯉꯥꯡ ꯉꯥꯡꯗꯅ ꯆꯪꯉꯛꯄ ꯈꯣꯟꯖꯦꯜ ꯑꯃ ꯇꯥꯔꯛꯏ꯫ ꯃꯗꯨꯗ ꯑꯩꯁꯨ ꯕꯕꯥ ꯍꯜꯂꯛꯑꯦ ꯑꯗꯨꯝ ꯈꯪꯉꯝꯃꯤ꯫ ꯆꯪꯉꯛꯑꯦ ꯕꯕꯥꯁꯨ, ꯑꯗꯨꯒ ꯕꯕꯥꯅ ꯃꯤ ꯈꯔ ꯂꯩꯔꯝꯕ ꯎꯕꯗꯨꯗꯁꯨ, "ꯀꯅꯥ ꯎꯅꯕꯤꯒꯗꯕꯅꯣ?" ꯍꯪꯉꯝꯃꯤ꯫ ꯂꯥꯛꯏꯕ ꯃꯇꯩ ꯃꯅꯥꯎ ꯑꯅꯤꯗꯨꯁꯨ ꯕꯕꯥ ꯎꯕꯗ ꯃꯣꯏꯁꯦ ꯍꯧꯒꯠꯅꯔꯝꯃꯤ꯫ ꯑꯗꯨꯒ ꯅꯨꯄꯥꯗꯨꯅ ꯕꯕꯥꯗ, "ꯇꯥꯗ ꯁꯤꯗ ꯇꯥꯗ ꯍꯣꯏꯗ ꯚꯔꯥ ꯁꯥꯜꯂꯤ ꯍꯥꯏꯗꯅ ꯂꯥꯛꯆꯔꯤꯅꯤ꯫ ꯀꯥ ꯑꯍꯥꯡꯕꯒ ꯂꯩꯕꯤꯕ꯭ꯔꯥ?" ꯍꯪꯉꯝꯃꯤ꯫ ꯕꯕꯥꯅꯁꯨ, "ꯑꯣ, ꯚꯔꯥꯗ ꯂꯩꯒꯦ ꯍꯥꯏꯕ? ꯅꯆꯥꯁꯤꯡꯁꯤꯒ ꯅꯣꯏ ꯑꯅꯤ ꯈꯛꯇꯔꯣ?" ꯍꯪꯉꯝꯃꯤ꯫ ꯅꯨꯄꯥꯗꯨꯅ ꯑꯃꯨꯛ, "ꯃꯥꯅꯤ, ꯏꯆꯥ ꯑꯄꯤꯛꯄꯁꯤꯒ ꯑꯩꯒꯤ ꯅꯨꯄꯤꯒ ꯑꯩꯈꯣꯏ ꯈꯛꯇꯅꯤ꯫" ꯕꯕꯥꯅ ꯑꯃꯨꯛ, "ꯚꯔꯥ ꯀꯥꯁꯦ ꯑꯍꯥꯡꯕꯕꯨ ꯏꯂꯩ ꯂꯩꯔꯝꯒꯗꯕ ꯃꯥꯟꯗꯦꯅꯦ꯫ ꯉꯔꯥꯡ ꯅꯍꯥꯟ ꯂꯥꯛꯑꯝꯃꯒꯗꯤ ꯈꯔꯁꯨ ꯐꯒꯗꯕꯅꯤ꯫ ꯀꯥ ꯑꯍꯥꯡꯕ ꯑꯃꯗꯤ ꯂꯩꯔꯝꯕꯅꯤ ꯃꯤ ꯆꯠꯈꯤꯕꯒꯤ꯫ ꯑꯗꯣ ꯃꯣꯏ ꯂꯥꯏꯔꯤꯛ ꯇꯝꯕ ꯁꯥꯇ꯭ꯔ ꯑꯅꯤꯅ ꯂꯧꯈ꯭ꯔꯦꯅꯦ꯫ ꯉꯥꯏꯈꯣ, ꯑꯩ ꯑꯃꯨꯛꯇ ꯐꯤꯔꯣꯟ ꯍꯣꯡꯗꯣꯛꯑꯒ ꯌꯦꯡꯉꯨꯈꯤꯒꯦ, ꯅꯠꯇ꯭ꯔꯒꯗꯤ ꯈꯪꯒꯗꯕ ꯃꯥꯟꯗꯦ" ꯍꯥꯏꯔꯝꯃꯤ꯫ ꯅꯨꯄꯥꯗꯨꯅꯁꯨ ꯑꯃꯨꯛ, "ꯍꯣꯏ, ꯍꯣꯏ, ꯀꯥ ꯑꯃꯗꯒ ꯐꯪꯉꯒꯗꯤ ꯅꯨꯡꯉꯥꯏꯈ꯭ꯔꯅꯤꯗ" ꯈꯨꯝꯃꯛꯏ꯫ ꯕꯕꯥꯁꯨ ꯏꯃꯨꯡꯗ ꯆꯪꯉꯤ, ꯑꯗꯨꯒ ꯏꯃꯥꯗ, ꯏꯟꯁꯥꯡꯅꯦꯅ ꯃꯣꯔꯣꯛ ꯉꯥꯛꯇ ꯕꯥꯃꯣꯟꯗꯨꯕꯨ ꯑꯩꯈꯣꯏ ꯁꯤꯒꯤ ꯑꯥꯏꯒ꯭ꯌꯥ ꯆꯥꯎꯕꯗꯨ ꯅꯦꯛꯇ꯭ꯔꯕ ꯃꯥꯜꯂꯤ꯫ ꯑꯇꯣꯞꯄ ꯊꯣꯡꯍꯟꯗꯅ ꯃꯣꯔꯣꯛ ꯉꯥꯛꯇ ꯄꯨꯛꯁꯦ ꯆꯥꯛꯇꯅ ꯗꯨꯀꯥꯟꯗ ꯍꯩ ꯃꯍꯤ ꯑꯃ ꯊꯛꯑꯒ ꯉꯥꯏꯍꯥꯛꯁꯨ ꯋꯥꯔꯤ ꯇꯧꯔꯒ ꯂꯩꯔꯨꯔꯦ꯫ ꯑꯗꯣ ꯑꯁꯤꯕꯨ ꯀꯥꯕꯨ ꯑꯍꯥꯡꯕ ꯂꯩꯔꯝꯈꯤꯗ꯭ꯔꯣ? ꯂꯩꯒꯦ ꯂꯥꯛꯏꯁꯤꯕꯨ ꯍꯪꯉꯛꯑꯝꯃꯤ꯫ ꯏꯃꯥꯅ ꯑꯃꯨꯛ, "ꯑꯁ ꯈꯪꯖꯗꯦꯗ, ꯑꯩꯈꯣꯏꯗꯤ ꯅꯪꯅ ꯂꯣꯏꯅ ꯄꯥꯟꯅꯕꯗꯥꯏꯅꯦ꯫ ꯂꯩꯇ ꯂꯩꯇ꯭ꯔꯒꯅ ꯍꯥꯟꯅ ꯑꯩꯈꯣꯏꯒꯤ ꯔꯥꯏꯁ ꯃꯤꯜ ꯂꯩꯔꯝꯕꯒꯤ ꯃꯈꯥꯒꯤ ꯁꯔꯨꯛ ꯑꯗꯨꯗ ꯂꯩꯒꯦꯒ ꯂꯩꯍꯟꯕꯤꯔꯣ꯫ ꯀꯥꯗꯨ ꯈꯔꯗꯤ ꯃꯣꯠꯂꯝꯒꯅꯤ, ꯑꯗꯣ ꯃꯣꯏ ꯁꯦꯡꯗꯣꯛꯍꯜꯂꯨ, ꯑꯗꯨꯒ ꯂꯩꯔꯣ ꯍꯥꯏꯌꯨ꯫ ꯅꯨꯡꯁꯨ ꯅꯨꯡꯉꯥꯏꯇꯦ, ꯉꯁꯥꯏꯗꯒꯤ ꯅꯪ ꯍꯜꯂꯛꯄ ꯉꯥꯏꯖꯔꯤꯅꯤ ꯃꯣꯏꯁꯤ꯫ ꯇꯧꯔꯣ ꯑꯗꯨꯃꯥꯏꯅ ꯂꯩꯇ꯭ꯔꯒꯗꯤ" ꯍꯥꯏꯔꯛꯑꯝꯃꯤ꯫ ꯕꯕꯥꯅꯁꯨ, "ꯑꯗꯨꯕꯨ ꯃꯣꯏ ꯂꯩꯕ ꯅꯨꯡꯉꯥꯏꯒꯗ꯭ꯔꯅꯦ? ꯃꯣꯠꯂꯝꯅꯤꯗ ꯑꯗꯨꯗꯤ꯫ ꯐꯔꯦ ꯐꯔꯦ, ꯑꯩ ꯌꯦꯡꯉꯨꯔꯒꯦ"꯫ ꯑꯁꯨꯝꯅ ꯕꯕꯥꯅ ꯀꯥꯗꯨ ꯑꯍꯥꯡꯕ ꯊꯤꯕꯗ ꯐꯪꯗꯕꯗꯒꯤ ꯍꯧꯖꯤꯛꯀꯤ ꯑꯩꯈꯣꯏꯒꯤ ꯔꯥꯏꯁ ꯃꯤꯜ ꯑꯣꯏꯅ ꯂꯩꯔꯝꯕ ꯃꯐꯝ ꯑꯃꯗ ꯃꯣꯏꯁꯦ ꯂꯩꯔꯣ ꯍꯥꯏꯕꯤꯔꯛꯑꯝꯃꯤ꯫ ꯀꯥ ꯑꯃ ꯄꯤꯕꯤꯕꯗꯨꯗ ꯃꯣꯏꯁꯨ ꯍꯔꯥꯎꯖꯩ꯫ ꯊꯥꯒꯤꯅ ꯀꯌꯥꯅꯣꯁꯨ ꯍꯪꯖꯔꯛꯏ꯫ ꯃꯗꯨꯗ ꯕꯕꯥꯅ ꯃꯣꯏꯒꯤ ꯂꯩꯐꯝꯗꯨ ꯈꯤꯇꯪ ꯅꯥꯇꯩ ꯆꯥꯗꯕ ꯑꯣꯏꯕꯗꯨꯗ 1000ꯈꯛ ꯑꯗꯨꯝ ꯄꯤꯔꯛꯑꯣ ꯍꯥꯏꯕꯤꯔꯛꯑꯝꯃꯤ꯫ ꯃꯐꯝꯗꯣ ꯃꯣꯠꯄꯅꯤꯅ ꯕꯕꯥꯁꯨ ꯌꯥꯎꯅ ꯃꯣꯏꯒꯤ ꯃꯐꯝꯗꯨ ꯁꯦꯡꯗꯣꯛ ꯈꯣꯠꯇꯣꯛꯄ ꯌꯥꯎꯕꯤꯔꯛꯑꯝꯃꯤ꯫ ꯃꯗꯨꯗ ꯃꯣꯏꯁꯦ ꯂꯩꯕ ꯏꯀꯨꯏ ꯀꯨꯏꯗ꯭ꯔꯤꯉꯩ ꯃꯇꯝ ꯑꯁꯤꯗ ꯚꯔꯥꯁꯦ ꯃꯑꯣꯡ ꯑꯃ ꯇꯧꯕ ꯍꯧꯔꯛꯏ꯫ ꯑꯩꯈꯣꯏꯒꯤ ꯚꯔꯥꯗ ꯂꯩꯕ ꯃꯤꯁꯤꯡꯁꯦ ꯇꯝꯅꯔꯦ ꯇꯝꯅꯔꯦ ꯍꯥꯏꯗꯅ ꯕꯕꯥꯗ ꯍꯥꯏꯔꯛꯏ꯫ ꯕꯕꯥꯅꯁꯨ, "ꯍꯦꯔꯥ, ꯃꯤ ꯑꯁꯨꯛ ꯌꯥꯝꯅ ꯂꯩꯔꯤꯁꯤꯗ ꯀꯔꯤꯒꯤ ꯀꯗꯥꯏꯗꯒꯤ ꯇꯝꯅꯕ? ꯀꯅꯥꯒꯤ ꯌꯨ ꯊꯛꯑꯒ ꯊꯦꯡꯅ ꯊꯦꯡꯅ ꯍꯜꯂꯛꯄ ꯑꯃꯗꯤ ꯌꯥꯎꯔꯝꯒꯅꯤ, ꯃꯣꯏꯅ ꯁꯣꯏꯗꯅ ꯑꯣꯏꯔꯝꯒꯅꯤ꯫ ꯑꯩꯒꯤ ꯚꯔꯥ ꯃꯐꯝꯗꯕꯨ ꯇꯝꯅꯩ ꯀꯥꯏꯗꯅ꯫ ꯍꯦ, ꯅꯣꯏ ꯂꯩꯅꯤꯡꯗ꯭ꯔꯒꯁꯨ ꯀꯩꯁꯨ ꯀꯥꯏꯗꯦꯀꯣ, ꯑꯗꯨꯝ ꯍꯟꯈꯣ, ꯃꯤ ꯂꯩꯖꯒꯦ ꯉꯥꯛꯇꯅꯤ" ꯍꯥꯏꯔꯛꯑꯝꯃꯤ꯫ ꯃꯣꯏꯁꯨ ꯑꯗꯨꯗ ꯋꯥ ꯃꯈꯥ ꯇꯥꯖꯔꯛꯇꯦ꯫ ꯑꯗꯨꯕꯨ ꯀꯩꯅꯣꯝꯗꯤ ꯇꯧꯕꯗꯤ ꯍꯧꯔꯛꯑꯕꯖꯥꯠꯅꯤ ꯚꯔꯥ ꯑꯁꯤꯗ꯫ ꯅꯣꯡꯃꯗꯤ ꯑꯩꯁꯦ ꯏꯃꯥꯟꯅꯕ ꯈꯔ ꯄꯨꯜꯂꯨꯔꯒ ꯈꯤꯇꯪ ꯊꯦꯡꯅ ꯌꯨꯝꯗ ꯍꯜꯂꯛꯏ꯫ ꯑꯩꯅ ꯑꯩꯈꯣꯏ ꯊꯣꯡꯒꯥꯟ ꯆꯪꯉꯛꯄꯗ ꯏꯀꯨꯏ ꯀꯨꯏꯗꯅ ꯂꯩꯈꯤꯗꯕ ꯃꯇꯩ ꯃꯅꯥꯎ ꯑꯅꯤꯒꯤ ꯀꯥ ꯔꯥꯏꯁ ꯃꯤꯜ ꯂꯩꯔꯝꯕ ꯑꯗꯣꯝꯗ ꯋꯥꯡꯗꯪ ꯋꯥꯡꯕ ꯃꯤ ꯑꯃ ꯂꯦꯞꯄꯒ ꯂꯩꯔꯝꯕꯁꯦ ꯑꯩꯅ ꯎꯔꯛꯏ꯫ ꯑꯩꯁꯨ ꯃꯗꯨ ꯎꯔꯛꯄꯗ ꯄꯨꯟꯁꯤꯗ ꯑꯃꯨꯛ ꯐꯥꯎ ꯏꯁꯥꯗ ꯐꯥꯎꯔꯛꯇ꯭ꯔꯤꯕ ꯑꯀꯤꯕ ꯑꯃꯗꯤ ꯄꯣꯛꯑꯝꯃꯤ꯫ ꯑꯩꯅ ꯁꯨꯝ ꯃꯨꯟꯅ ꯁꯨꯝ ꯌꯦꯡꯁꯜꯂꯨꯕꯗꯁꯨ ꯃꯥꯁꯨ ꯑꯩꯉꯣꯟꯗ ꯁꯨꯝ ꯅꯛꯁꯜꯂꯛꯄꯒꯨꯝ ꯇꯧꯔꯛꯏ꯫ ꯃꯗꯨꯗ ꯑꯩꯁꯨ ꯀꯤꯗꯅ ꯌꯨꯝꯗ ꯆꯪꯉꯛꯀꯦ ꯇꯧꯔꯛꯄꯗ ꯑꯉꯥꯡ ꯃꯀꯣꯛ ꯌꯥꯎꯗꯕ ꯑꯅꯤꯈꯛ ꯑꯩꯒꯤ ꯈꯣꯡ ꯃꯄꯥꯗ ꯐꯝꯃꯒ ꯂꯩꯔꯝꯃꯤ꯫ ꯃꯗꯨꯗꯩ ꯑꯩꯁꯦ ꯑꯗꯨꯝ ꯒ꯭ꯌꯥꯟ ꯃꯥꯡꯈ꯭ꯔꯦ꯫ ꯇꯁꯦꯡꯅ ꯃꯗꯨ ꯃꯇꯩ ꯃꯅꯥꯎ ꯑꯅꯤꯗꯨꯒꯤ ꯃꯔꯛꯇ ꯅꯨꯄꯥꯗꯨꯅ ꯊꯥꯗꯣꯛꯄ ꯀꯩ ꯀꯩꯅꯣ ꯂꯥꯏ ꯇꯤꯟ ꯑꯐꯠꯇꯕꯗꯨ ꯃꯗꯨ ꯑꯩꯅ ꯊꯦꯡꯅꯔꯨꯔꯕꯖꯥꯠꯅꯤ꯫ ꯑꯩꯅ ꯒ꯭ꯌꯥꯟ ꯂꯥꯛꯄꯗ ꯑꯩꯁꯦ ꯌꯨꯝꯗꯗꯤ ꯂꯩꯔꯝꯃꯤ꯫ ꯚꯔꯥꯒꯤ ꯃꯤ ꯃꯌꯥꯝ ꯑꯃꯁꯨ ꯑꯩꯈꯣꯏ ꯌꯨꯝꯒꯤ ꯃꯄꯥꯟꯗ ꯃꯔꯥꯡ ꯃꯔꯥꯡ ꯇꯧꯗꯨꯅ ꯂꯩ꯫ ꯃꯥꯏꯕꯒꯨꯝꯕ ꯑꯍꯜ ꯑꯃꯁꯨ ꯑꯩꯒꯤ ꯅꯥꯛꯇ ꯂꯩꯔꯝꯃꯤ꯫ ꯑꯩꯅ ꯒ꯭ꯌꯥꯟ ꯂꯥꯛꯇ꯭ꯔꯤꯉꯩ ꯂꯥꯏ ꯇꯤꯟꯒ ꯈꯣꯏꯔꯝꯕ ꯂꯣꯏꯈ꯭ꯔꯕꯖꯥꯠꯅꯤꯗ ꯃꯣꯏꯗꯤ꯫ ꯕꯕꯥ ꯏꯃꯥꯅꯁꯨ ꯑꯩꯉꯣꯟꯗ, "ꯏꯕꯨꯡꯉꯣ, ꯏꯆꯥ ꯀꯩꯗꯧꯕꯗ ꯊꯣꯛꯈ꯭ꯔꯤꯅꯣ ꯍꯥꯏꯔꯛꯎ꯫ ꯅꯪꯅ ꯒ꯭ꯌꯥꯟ ꯃꯥꯡꯗꯨꯅ ꯂꯩꯔꯝꯃꯤꯗꯨ ꯀꯝꯗꯧꯅꯅꯣ?" ꯍꯪꯉꯛꯏ꯫ ꯑꯩꯁꯨ ꯁꯨꯝ ꯅꯤꯡꯁꯤꯡ ꯃꯥꯡꯁꯤꯡ ꯑꯩꯅ ꯊꯦꯡꯅꯈꯤꯕꯁꯤꯡ ꯑꯗꯨ ꯕꯕꯥ ꯏꯃꯥ ꯃꯣꯏꯗ ꯋꯥꯔꯤ ꯇꯧꯏ꯫ ꯕꯕꯥꯅꯁꯨ ꯃꯗꯨꯗ, "ꯀꯩꯅꯣꯅꯦ, ꯑꯗꯨꯕꯨ ꯍꯦꯛꯇ ꯑꯣꯏꯊꯣꯛꯄ ꯌꯥꯕ꯭ꯔꯥꯅꯦ? ꯑꯁꯨꯛ ꯀꯨꯏꯕꯁꯦ ꯑꯗꯨꯒꯨꯝꯕ ꯑꯀꯤ ꯑꯈꯪ ꯑꯃꯠꯇ ꯊꯣꯛꯈꯤꯕ ꯂꯩꯕ ꯅꯠꯇꯦ ꯑꯩꯒꯤ ꯚꯔꯥ ꯏꯪꯈꯣꯜꯅꯨꯡ ꯑꯁꯤꯗ꯫ ꯑꯩ ꯌꯥꯝꯅ ꯆꯤꯡꯅꯔꯛꯑꯦ꯫ ꯃꯁꯤ ꯄꯨꯝꯕ ꯂꯩꯀꯥꯏ ꯃꯤꯅ ꯇꯧꯕ ꯑꯃ ꯅꯠꯇ꯭ꯔꯒ ꯑꯩꯒꯤ ꯁꯤꯗ ꯂꯩꯕ ꯃꯤꯅ ꯊꯑꯣꯏꯒꯤ ꯇꯧꯕ ꯑꯃ꯫ ꯃꯣꯏ ꯑꯩꯅ ꯍꯦꯛ ꯈꯪꯉꯛꯄ ꯃꯤꯀꯨꯞꯇ ꯑꯐꯕꯗꯤ ꯑꯣꯏꯔꯔꯣꯏ꯫ ꯃꯣꯍꯣꯟꯖꯥꯎ ꯑꯩꯁꯦ ꯃꯣꯏꯅ ꯃꯁꯛ ꯈꯪꯗ꯭ꯔꯕ ꯃꯥꯜꯂꯤ꯫" ꯑꯁꯨꯝꯅ ꯕꯕꯥꯁꯦ ꯌꯥꯝꯅ ꯁꯥꯎꯔꯝꯃꯤ꯫ ꯏꯃꯥꯅꯁꯨ ꯕꯕꯥꯕꯨ ꯐꯥꯊꯕꯤ, "ꯑꯃꯨꯛꯇ ꯏꯪꯊꯕꯤꯌꯨꯁꯦ, ꯑꯇꯧꯕ ꯃꯤꯗꯨꯅ ꯇꯧꯖꯔꯒꯁꯨ ꯁꯤꯗ ꯂꯩꯔꯤꯕ ꯇꯧꯗꯕ ꯃꯌꯥꯝꯁꯤꯅ ꯇꯥꯔꯒ ꯅꯨꯡꯉꯥꯏꯔꯣꯏ꯫ ꯀꯩꯗꯧꯁꯤꯒꯦꯗꯣ ꯇꯝꯅ ꯏꯪꯅ ꯈꯟꯅꯁꯤ꯫ ꯑꯗꯣ ꯑꯣꯖꯥ ꯃꯥꯏꯕ ꯏꯪꯈꯣꯜꯅꯨꯡ ꯑꯃꯗꯤ ꯑꯩꯈꯣꯏꯒꯤ ꯚꯔꯥꯗ ꯇꯧꯔꯤꯁꯤ, ꯃꯁꯤ ꯑꯣꯖꯥ ꯃꯥꯏꯕꯅ ꯃꯔꯤꯛ ꯆꯨꯝꯅ ꯑꯃꯨꯛꯇ ꯌꯦꯡꯊꯣꯛꯄꯤꯔꯝꯃꯨ, ꯑꯗꯨꯒ ꯃꯤꯁꯛꯇꯨꯁꯨ ꯈꯪꯗꯣꯛꯄ ꯉꯝꯃꯣꯏꯗ꯭ꯔꯥ?" ꯑꯁꯨꯝꯅ ꯏꯃꯥꯅ ꯃꯥꯏꯕꯗꯨꯗ ꯍꯪꯉꯨꯕꯗ, ꯏꯃꯥꯒꯤ ꯋꯥꯗꯨꯗ ꯃꯥꯏꯕꯗꯨ ꯅꯣꯛꯐꯦꯠ ꯇꯧꯔꯒ ꯏꯃꯥꯗ ꯑꯁꯨꯝꯅ ꯍꯥꯏꯔꯛꯏ, "ꯀꯩꯗꯧꯕꯒꯤ ꯉꯝꯃꯣꯏ? ꯑꯗꯣ ꯍꯣꯔꯦꯟ ꯑꯩ ꯐꯣꯟꯗ ꯍꯥꯏꯔꯛꯑꯒꯦ꯫ ꯍꯧꯖꯤꯛꯇꯤ ꯃꯤ ꯌꯥꯝꯅ ꯂꯩ꯫ ꯑꯗꯣ ꯂꯣꯏꯁꯤꯜꯂꯁꯤ, ꯑꯩꯁꯨ ꯌꯧꯈ꯭ꯔꯒꯦ꯫ ꯏꯆꯥꯅꯨꯄꯥꯁꯦ ꯀꯩꯁꯨ ꯊꯣꯏꯗꯣꯛꯄ ꯇꯧꯔꯔꯣꯏꯗ꯫" ꯁꯤ ꯍꯥꯏꯔꯝꯗꯨꯅ ꯃꯥꯏꯕꯗꯨ ꯑꯗꯨꯝ ꯍꯟꯈꯤ꯫ ꯕꯕꯥꯅꯁꯨ ꯑꯁꯥꯏ ꯃꯇꯦꯛ ꯊꯣꯡꯒꯥꯟ ꯐꯥꯎ ꯊꯤꯟꯗꯣꯛꯑꯝꯃꯤ꯫ ꯀꯣꯟꯅ ꯃꯥꯏꯕꯗꯨꯒ ꯐꯣꯟꯗ ꯋꯥꯔꯤ ꯁꯥꯕꯗ ꯃꯥꯏꯕꯗꯨꯅ ꯑꯁꯨꯝꯅ ꯍꯥꯏꯔꯛꯏ, "ꯑꯇꯩꯅ ꯅꯠꯇꯦ, ꯅꯣꯏ ꯚꯔꯥꯗ ꯂꯩꯕ ꯃꯤꯅꯅꯤ꯫ ꯅꯣꯏ ꯚꯔꯥꯗ ꯂꯩꯔꯦ ꯂꯥꯏ ꯁꯥꯟꯅꯕ ꯃꯤꯗꯣ꯫ ꯑꯗꯣ ꯅꯣꯏ ꯁꯨꯃꯥꯏꯅ ꯇꯧ, ꯀꯦꯃꯦꯔꯥ ꯃꯆꯥ ꯑꯃ ꯀꯅꯥꯁꯨ ꯈꯪꯍꯟꯗꯅ ꯅꯣꯏꯒꯤ ꯚꯔꯥꯒꯤ ꯋꯥꯡꯃ ꯃꯤ ꯎꯗꯕ ꯖꯒꯥ ꯑꯃꯗ ꯊꯦꯜꯂꯨ꯫ ꯑꯗꯨꯗ ꯑꯗꯨꯝ ꯈꯪꯕ ꯉꯝꯃꯅꯤ ꯃꯤꯑꯣꯏꯗꯣ ꯃꯁꯛꯇꯣ ꯀꯅꯥꯅꯣ ꯍꯥꯏꯕꯁꯤ꯫ ꯑꯗꯨꯃꯥꯏꯅ ꯂꯥꯏ ꯁꯥꯟꯅꯔꯒ ꯂꯥꯏ ꯇꯤꯟꯁꯤꯡꯗꯨꯒꯤ ꯃꯆꯤꯟꯖꯥꯛ ꯇꯝꯗ ꯌꯥꯄꯣꯠꯇꯦ꯫ ꯑꯗꯨꯅ ꯑꯗꯨꯝ ꯃꯤ ꯎꯗ꯭ꯔꯤꯉꯩ ꯑꯆꯤꯛꯄ ꯇꯥꯟꯖꯥ ꯌꯦꯡꯉꯒ ꯁꯥꯟꯅꯔꯤꯕ ꯃꯤꯑꯣꯏꯗꯨ ꯑꯗꯨꯝ ꯊꯣꯛꯆꯔꯛꯑꯗꯕꯅꯤ꯫" ꯃꯥꯏꯕꯗꯨꯅ ꯑꯗꯨꯝꯅ ꯍꯥꯏꯔꯛꯄꯗꯨꯗ ꯕꯕꯥꯒ ꯑꯩꯒꯁꯨ ꯋꯥ ꯑꯃ ꯇꯥꯟꯅꯩ꯫ ꯑꯩꯅꯁꯨ ꯕꯕꯥꯗ, "ꯕꯕꯥ, ꯑꯗꯣ ꯃꯣꯏ ꯃꯌꯥꯝ ꯃꯥꯡꯗ ꯐꯣꯡꯅ ꯍꯦꯛꯇꯗꯤ ꯊꯦꯜꯂꯨꯕ ꯌꯥꯔꯣꯏ ꯀꯦꯃꯦꯔꯥꯗꯣ, ꯑꯗꯨ ꯀꯝꯗꯧꯅꯤ?" ꯕꯕꯥꯅꯁꯨ ꯑꯃꯨꯛ ꯁꯨꯃꯥꯏꯅ ꯇꯧꯔꯁꯤ, "ꯑꯩꯈꯣꯏꯒꯤ ꯔꯥꯏꯁ ꯃꯤꯜ ꯂꯩꯕ ꯑꯁꯤꯒꯤ ꯃꯊꯛꯇ ꯄꯥꯜꯂꯣ ꯇꯨꯃꯤꯟꯅ꯫ ꯑꯁꯤꯒꯤ ꯃꯇꯩ ꯃꯅꯥꯎ ꯑꯅꯤꯁꯤꯗꯤ ꯈꯪꯉꯁꯨ ꯀꯔꯤꯁꯨ ꯀꯥꯏꯗꯦꯗ꯫ ꯃꯣꯏꯗꯤ ꯏꯆꯝ ꯆꯝꯖꯕꯅꯤ꯫ ꯂꯥꯛꯄꯗꯁꯨ ꯉꯥꯏꯔꯤ꯫ ꯑꯩꯅ ꯑꯗꯨꯝ ꯑꯇꯩꯗ ꯍꯥꯏꯗꯣꯛꯀꯅꯨ ꯍꯥꯏꯔꯒ ꯂꯣꯏꯔꯦ꯫ ꯑꯗꯨꯅ ꯃꯣꯏꯒꯤ ꯃꯊꯛꯁꯤꯗ ꯊꯦꯜꯂꯨ꯫ ꯑꯁꯤꯗꯩꯗꯤ ꯂꯣꯏꯅ ꯎꯔꯕꯅꯤ" ꯍꯥꯏꯔꯛꯏ꯫ ꯕꯕꯥꯒꯤ ꯋꯥꯗꯨꯗ ꯑꯩꯅꯁꯨ ꯑꯃꯨꯛ, "ꯑꯦ ꯕꯕꯥ, ꯑꯗꯨꯗꯤ ꯁꯣꯏꯗ꯭ꯔꯣ? ꯃꯣꯏꯁꯨ ꯚꯔꯥꯗ ꯂꯩꯕ ꯃꯤꯅꯤ, ꯇꯝꯕ ꯉꯝꯄꯣꯠꯇꯦ꯫ ꯑꯃꯁꯨ ꯑꯃꯁꯨ꯫ ꯑꯁ ꯂꯨꯗꯣꯔꯤꯗ" ꯍꯥꯏꯔꯝꯃꯤ꯫ ꯕꯕꯥꯅ ꯑꯃꯨꯛ, "ꯍꯦ ꯏꯕꯨꯡꯉꯣ, ꯏꯄꯥꯅ ꯍꯥꯏꯔꯤꯁꯦ ꯇꯧ꯫ ꯃꯣꯏꯗꯤ ꯑꯩꯅ ꯃꯁꯛ ꯈꯪꯉꯤ꯫ ꯃꯣꯏꯅ ꯀꯔꯤꯁꯨ ꯑꯣꯏꯔꯝꯃꯣꯏ꯫ ꯏꯄꯥꯅ ꯆꯤꯡꯅꯕ ꯃꯤ ꯌꯥꯝꯅ ꯂꯩ꯫ ꯅꯨꯡꯊꯤꯟꯗ ꯇꯧ, ꯅꯨꯡꯊꯤꯟꯗꯤ ꯚꯔꯥꯗ ꯂꯩꯕ ꯃꯤꯑꯣꯏꯁꯤꯡ ꯑꯁꯤ ꯊꯕꯛ ꯆꯠꯅꯈꯤꯕ, ꯇꯨꯝꯅꯈꯤꯕ ꯇꯧꯕꯗ ꯃꯐꯝꯁꯤ ꯈꯔ ꯆꯤꯛꯄꯅꯤ꯫ ꯅꯨꯃꯤꯗꯥꯡꯗꯅꯤ ꯃꯤ ꯂꯥꯡꯗꯣꯏꯁꯤ꯫ ꯑꯗꯨꯅ ꯅꯨꯡꯊꯤꯟ ꯄꯣꯕꯣꯞ ꯅꯨꯃꯤꯠ ꯆꯞ ꯍꯦꯛ ꯌꯨꯡꯕꯗ ꯑꯗꯨꯗ ꯇꯧꯔꯣ" ꯍꯥꯏꯔꯛꯏ꯫ ꯑꯁꯨꯝꯅ ꯕꯕꯥꯒ ꯑꯩꯒ ꯇꯧꯔꯒ ꯇꯨꯃꯤꯟꯅ ꯚꯔꯥꯒꯤ ꯃꯤ ꯎꯗ꯭ꯔꯤꯉꯩ ꯑꯩꯈꯣꯏꯒꯤ ꯔꯥꯏꯁ ꯃꯤꯜ ꯂꯩꯕ ꯑꯗꯨꯒꯤ ꯃꯊꯛꯇ ꯊꯦꯠꯀꯦꯅ ꯁꯦꯝ ꯁꯥꯔꯤꯉꯩ, ꯍꯧꯖꯤꯛꯀꯤ ꯂꯥꯛꯄ ꯀꯨꯏꯗ꯭ꯔꯤꯕ ꯃꯇꯩ ꯃꯅꯥꯎ ꯑꯅꯤꯗꯨ ꯃꯆꯥꯁꯤꯡ ꯑꯗꯨꯒ ꯃꯣꯏꯁꯦ ꯀꯔꯥꯏꯗꯅꯣꯃ ꯆꯠꯂꯨꯅꯤꯁꯨ ꯍꯥꯏ꯫ ꯕꯕꯥꯅꯁꯨ ꯀꯦꯃꯦꯔꯥ ꯊꯦꯠꯇꯣꯔꯤꯗꯣ ꯍꯥꯏꯗꯣꯛꯀꯦ ꯇꯧꯕꯗ ꯑꯩꯅ ꯕꯕꯥꯗ ꯃꯤꯆꯤ ꯈꯜꯂꯝꯃꯤ꯫ ꯃꯗꯨꯗꯩ ꯕꯕꯥꯅꯁꯨ ꯇꯨꯃꯤꯟꯅ ꯂꯩꯈꯤ꯫ ꯃꯣꯏ ꯃꯇꯩ ꯃꯅꯥꯎꯁꯨ ꯑꯗꯨꯝ ꯆꯠꯈ꯭ꯔꯦ꯫ ꯃꯗꯨꯒꯤ ꯇꯥꯟꯖꯥ ꯌꯦꯡꯉꯒ ꯀꯦꯃꯦꯔꯥꯗꯨ ꯕꯕꯥꯒ ꯑꯩꯒꯅ ꯐꯖꯅ ꯐꯤꯠꯇꯤꯡ ꯇꯧꯔꯝꯃꯤ꯫ ꯑꯁꯨꯝꯅ ꯅꯣꯡ ꯅꯤꯅꯤꯒꯤ ꯃꯇꯨꯡꯗ ꯀꯦꯃꯦꯔꯥꯗꯨꯗ ꯀꯩ ꯀꯩ ꯃꯃꯤ ꯇꯥꯒꯦ ꯌꯦꯡꯉꯨꯕꯗ, ꯑꯉꯛꯄꯅꯤ, ꯂꯥꯛꯄ ꯀꯨꯏꯗ꯭ꯔꯤꯕ ꯃꯇꯩ ꯃꯅꯥꯎ ꯑꯅꯤꯗꯨꯒꯤ ꯃꯅꯨꯡꯗ ꯅꯨꯄꯥꯗꯨꯅ ꯌꯥꯝꯅ ꯃꯑꯣꯡ ꯃꯥꯟꯗꯅ ꯃꯥꯅ ꯁꯥꯟꯅꯕ ꯉꯥꯛꯇ ꯑꯣꯏꯔꯝꯃꯤ꯫ ꯅꯨꯃꯤꯗꯥꯡꯁꯦ ꯈꯨꯗꯩ ꯑꯉꯧꯕ ꯑꯃ ꯁꯦꯠꯂꯒ ꯃꯥꯅ ꯇꯧꯔꯤꯕ ꯗ꯭ꯔꯤꯁ꯭ꯌ ꯃꯑꯣꯡ ꯃꯇꯧ ꯀꯌꯥꯗꯨ ꯀꯦꯃꯦꯔꯥ ꯑꯗꯨꯗ ꯃꯌꯦꯛ ꯁꯦꯡꯅ ꯇꯥꯈꯤ꯫ ꯍꯦꯔꯥ ꯅꯨꯡꯁꯤꯗꯅ ꯑꯗꯨꯛ ꯂꯨꯅ ꯇꯧꯔꯨꯔꯒ ꯃꯣꯏꯅ ꯑꯣꯏꯔꯝꯃꯕ ꯑꯇꯩꯗ ꯆꯤꯡꯅꯔꯨꯔꯒ ꯍꯥꯏꯗꯅ ꯈꯨꯗꯛꯇ ꯃꯇꯩ ꯃꯅꯥꯎ ꯑꯅꯤꯗꯣ ꯃꯣꯏꯗꯣ ꯚꯔꯥꯗꯒꯤ ꯇꯥꯟꯊꯣꯛꯑꯝꯃꯤ꯫ ꯃꯇꯝꯗꯨꯗ ꯑꯩꯅꯁꯨ ꯃꯣꯏꯁꯦ ꯆꯤꯡꯅꯕ ꯑꯃꯗꯤ ꯂꯩꯈꯤꯕꯅꯤ꯫ ꯑꯗꯣ ꯃꯣꯏꯁꯦ ꯚꯔꯥꯗ ꯂꯩꯕ ꯑꯩꯈꯣꯏ ꯄꯨꯂꯞ ꯋꯥ ꯇꯥꯅꯕꯗ ꯃꯣꯏꯁꯦ ꯑꯗꯨꯃꯥꯏꯅ ꯂꯥꯏ ꯇꯤꯟ ꯁꯥꯟꯅꯔꯨꯕꯗꯒꯤ ꯇꯥꯟꯊꯣꯔꯛꯇꯅ ꯁꯤꯗ ꯂꯩꯕ ꯂꯥꯛꯄ ꯑꯣꯏꯔꯝꯅꯤ ꯍꯥꯏꯅꯔꯝꯃꯤ꯫ ꯃꯣꯏ ꯍꯦꯛ ꯇꯥꯟꯊꯣꯛꯈꯤꯕꯒꯁꯨ ꯐꯕꯁꯨ ꯅꯠꯇꯦ꯫ ꯍꯦꯛꯇ ꯃꯣꯏꯅ ꯁꯥꯟꯅꯔꯝꯕ ꯚꯨꯠ ꯄ꯭ꯔꯦꯠꯁꯤꯡ ꯑꯗꯨꯅ ꯃꯣꯏꯅ ꯄꯨꯈꯤꯗꯕꯗꯒꯤ ꯑꯗꯥꯏꯗ ꯆꯠ ꯆꯠꯇꯅ ꯊꯣꯔꯛꯄꯗꯩ ꯃꯃꯥꯡꯒꯤ ꯃꯥꯏꯕꯗꯨ ꯀꯧꯔꯒ ꯌꯥꯝꯅ ꯋꯥꯅ ꯂꯣꯏꯁꯤꯜꯍꯜꯂꯝꯃꯤ꯫ ꯃꯗꯨꯗꯩꯗꯤ ꯀꯔꯤꯁꯨ ꯇꯧꯈꯤꯗ꯭ꯔꯦ꯫ ꯑꯗꯨꯒ ꯃꯣꯏꯅ ꯇꯧꯔꯝꯂꯤꯕ ꯊꯕꯛ ꯊꯧꯑꯣꯡ ꯀꯌꯥꯗꯨꯅꯁꯨ ꯑꯩꯈꯣꯏꯗ ꯌꯥꯝꯅ ꯃꯤꯁꯤꯡ ꯅꯥꯁꯤꯡꯕ ꯑꯃꯁꯨ ꯑꯣꯏꯍꯧꯔꯝꯃꯤ꯫ ꯑꯗꯨꯅ ꯑꯩꯈꯣꯏꯁꯨ ꯁꯤꯗ ꯂꯩꯒꯦ ꯂꯥꯛꯄ ꯃꯤꯑꯣꯏꯁꯤꯡꯁꯤ ꯀꯨꯞꯅ ꯃꯔꯤ ꯃꯈꯣꯡ ꯊꯤꯗꯣꯛꯑꯒ ꯑꯣꯏꯅ ꯃꯐꯝ ꯑꯁꯤꯗ ꯂꯩꯍꯜꯂꯝꯃꯤ꯫ ꯑꯗꯨ ꯅꯠꯇ꯭ꯔꯒꯗꯤ ꯃꯣꯏꯅ ꯇꯧꯔꯝꯃꯤꯗꯨ ꯁꯤꯕ ꯌꯥꯕ ꯈꯣꯡꯐꯝꯅꯤ ꯑꯩꯈꯣꯏꯁꯤ꯫ ꯃꯣꯏꯒꯤ ꯀꯥꯗꯨꯗꯁꯨ ꯑꯗꯨꯝ ꯀꯩ ꯀꯩꯅꯣ ꯂꯥꯏ ꯁꯥꯟꯅꯕꯒꯤ ꯄꯣꯠꯂꯝ ꯆꯥꯔꯝ ꯃꯌꯥꯝ ꯑꯃ ꯇꯥꯔꯒ ꯂꯩꯔꯝꯕꯁꯨ ꯊꯦꯡꯅꯩ꯫ ꯑꯗꯨꯅ ꯕꯕꯥꯅ ꯑꯗꯨꯒꯤ ꯖꯒꯥ ꯄꯔꯤꯡꯗꯨꯃ ꯂꯣꯏꯅ ꯁꯤꯗꯣꯛꯑꯒ ꯏꯀꯣꯛ ꯀꯣꯛꯅ ꯊꯝꯃꯤ꯫ ꯃꯌꯥꯝ, ꯑꯍꯥꯟꯕꯒꯤ ꯋꯥꯔꯤꯁꯦ ꯃꯇꯥꯡ ꯑꯁꯥꯏꯗ ꯂꯣꯏꯖꯔꯦ꯫ ꯑꯅꯤꯁꯨꯕ ꯋꯥꯔꯤꯁꯦ ꯑꯃꯨꯛ ꯃꯌꯥꯝꯗ ꯈꯨꯗꯣꯜ ꯇꯝꯖꯔꯤ꯫ ꯑꯩꯒꯤ ꯃꯤꯡ ꯊꯣꯏꯕ ꯀꯧꯖꯩ꯫ ꯏꯆꯤꯜ ꯏꯅꯥꯎ ꯑꯅꯤꯈꯛꯇꯅꯤ꯫ ꯑꯩꯒꯤ ꯏꯈꯥꯗ ꯏꯅꯥꯎꯅꯨꯄꯥ ꯑꯃ ꯂꯩꯔꯤ꯫ ꯋꯥꯔꯤꯁꯦ ꯑꯩꯅ ꯀ꯭ꯂꯥꯁ 10 ꯇꯝꯂꯛꯄ ꯃꯇꯝꯒꯤ ꯋꯥꯔꯤꯅꯤ꯫ ꯃꯇꯝ ꯑꯗꯨꯗ ꯑꯩꯈꯣꯏꯁꯤ ꯃꯤ ꯌꯥꯝꯅ ꯇꯥꯗꯕ ꯈꯨꯜ ꯑꯃꯗ ꯂꯩꯔꯝꯃꯤ꯫ ꯏꯃꯥ, ꯕꯕꯥ, ꯏꯕꯣꯛ, ꯏꯆꯤꯜ ꯏꯅꯥꯎ ꯄꯨꯟꯅ ꯑꯩꯈꯣꯏ ꯃꯉꯥꯈꯛ ꯂꯩꯖꯕꯅꯤ꯫ ꯂꯝ ꯑꯁꯤꯗ ꯏꯪꯈꯣꯜ ꯅꯧꯅ ꯂꯩꯔꯒ ꯌꯨꯝ ꯁꯥꯗꯨꯅ ꯂꯩꯖꯔꯛꯄꯅꯤ꯫ ꯈꯨꯟꯁꯤ ꯌꯨꯝꯕꯨꯗꯤ ꯈꯔ ꯈꯔꯗꯤ ꯑꯗꯨꯝ ꯇꯥꯏ, ꯑꯗꯨꯕꯨ ꯌꯥꯝꯅ ꯀꯥ ꯍꯦꯟꯅ ꯇꯥꯕꯗꯤ ꯑꯣꯏꯗꯦ꯫ ꯋꯥꯔꯤꯁꯦ ꯑꯩ ꯏꯁꯥ ꯑꯃꯗꯤ ꯑꯩꯒꯤ ꯏꯃꯨꯡꯗ ꯊꯦꯡꯅꯈꯤꯕ ꯌꯥꯝꯅ ꯊꯃꯣꯏ ꯁꯣꯛꯄ ꯋꯥꯔꯤꯅꯤ꯫ ꯑꯩꯅ ꯀ꯭ꯂꯥꯁ 10 ꯀꯥꯔꯛꯄꯗ ꯑꯩꯒꯤ ꯏꯅꯥꯎꯅꯨꯄꯥꯁꯦ ꯀ꯭ꯂꯥꯁ 8 ꯇꯃꯛ ꯇꯝꯂꯤ꯫ ꯄꯤꯛꯂꯤꯉꯩꯗꯒꯤ ꯍꯧꯅ ꯃꯥꯗꯤ ꯃꯤꯀꯤꯁꯨ ꯌꯥꯝꯅ ꯊꯤꯔꯝꯃꯤ꯫ ꯑꯗꯨꯕꯨ ꯕꯕꯥꯗꯤ ꯌꯥꯝꯅ ꯏꯪꯅ ꯆꯤꯛꯅ ꯂꯩꯕ ꯃꯐꯝꯁꯤ ꯌꯥꯝꯅ ꯄꯥꯝꯃꯤ꯫ ꯑꯗꯨꯃꯛꯅ ꯃꯐꯝ ꯑꯁꯤꯗ ꯂꯝ ꯂꯩꯗꯨꯅ ꯂꯧ ꯎꯕ ꯑꯃꯗꯤ ꯐꯥꯔꯝ ꯇꯧꯗꯨꯅ ꯂꯩꯔꯤꯕꯅꯤ꯫ ꯂꯝꯁꯤꯅꯒ ꯃꯤ ꯌꯥꯝꯅ ꯇꯥꯗꯕꯅ ꯃꯔꯝ ꯑꯣꯏꯕꯒ, ꯏꯅꯥꯎꯅꯨꯄꯥꯗꯤ ꯅꯨꯃꯤꯗꯥꯡ ꯍꯦꯛ ꯇꯥꯕꯒ ꯀꯤꯖꯩ ꯀꯤꯖꯩ ꯍꯥꯏꯗꯅ ꯃꯄꯥꯟꯒ ꯑꯃꯠꯇ ꯊꯣꯛꯇꯦ꯫ ꯑꯗꯨꯕꯨ ꯑꯩꯗꯤ ꯃꯐꯝꯁꯤꯗꯒꯤ ꯏꯃꯥꯟꯅꯕ ꯀꯌꯥ ꯑꯃꯁꯨ ꯈꯪꯅꯔꯝꯃꯤ꯫ ꯏꯃꯥꯟꯅꯕ ꯑꯅꯤꯒ ꯅꯨꯃꯤꯠꯇꯨꯗꯤ ꯂꯩꯀꯥꯏꯒꯤ ꯄꯨꯈ꯭ꯔꯤꯆꯧ ꯃꯄꯥꯟꯗ ꯐꯝꯗꯨꯅ ꯑꯩꯈꯣꯏꯁꯦ ꯋꯥꯔꯤ ꯁꯥꯟꯅꯗꯨꯅ ꯂꯩ꯫ ꯏꯃꯥꯟꯅꯕ ꯌꯨꯍꯦꯟꯅ ꯑꯩꯉꯣꯟꯗ ꯑꯁꯨꯝꯅ ꯍꯥꯏꯔꯛꯏ, "ꯏꯇꯥꯎ, ꯁꯤꯒꯤ ꯄꯨꯈ꯭ꯔꯤꯁꯦ ꯃꯤꯅ ꯚꯨꯠ ꯊꯣꯛꯏ ꯍꯥꯏꯅꯕꯅꯦ꯫ ꯊꯥꯏꯅꯗꯒꯤ ꯍꯧꯅ ꯅꯨꯄꯤ ꯑꯃ ꯑꯗꯨꯝ ꯊꯣꯛꯏ ꯍꯥꯏꯅꯩ꯫ ꯆꯍꯤ ꯈꯨꯗꯤꯡꯒꯤꯁꯨ ꯃꯤ ꯑꯃꯃꯝ ꯑꯗꯨꯝ ꯂꯧꯏ꯫ ꯑꯗꯨꯅ ꯑꯃꯝ ꯑꯊꯦꯡ ꯑꯃꯗꯤ ꯅꯨꯡꯊꯤꯟ ꯆꯞ ꯌꯨꯡꯕꯗ ꯀꯅꯥꯁꯨ ꯄꯨꯈ꯭ꯔꯤ ꯑꯁꯤꯗ ꯀꯨꯝꯅꯗꯦ꯫" ꯃꯥꯅ ꯍꯥꯏꯔꯛꯏꯗꯨꯗ ꯑꯩꯁꯨ ꯏꯁꯥꯒꯤ ꯈꯔ ꯂꯥꯏ ꯇꯤꯟ ꯊꯥꯖꯒꯟꯗꯕ ꯑꯣꯏꯕꯅ, ꯏꯃꯥꯟꯅꯕ ꯌꯨꯍꯦꯟꯅ ꯍꯥꯏꯔꯤꯕꯗꯨ ꯑꯩꯅ ꯊꯥꯖꯗꯕꯗꯒꯤ ꯑꯁꯨꯝꯅ ꯍꯥꯏ, "ꯑꯁ, ꯌꯥꯔꯦꯗ ꯏꯇꯥꯎ, ꯅꯪꯒꯤꯗꯨꯕꯨ ꯑꯩ ꯀꯤꯅꯕ ꯇꯧꯔꯤꯔꯣ? ꯅꯣꯏꯅ ꯐꯅꯌꯥꯝ ꯍꯥꯏꯖꯤꯜꯂꯒꯁꯨ ꯑꯩꯗꯤ ꯀꯔꯤꯃꯠꯇ ꯀꯤꯕꯤꯗꯦ꯫" ꯑꯩꯒꯤ ꯋꯥꯗꯨꯗ ꯏꯃꯥꯟꯅꯕ ꯖꯦꯝꯁꯅꯁꯨ ꯑꯃꯨꯛ, "ꯏꯇꯥꯎ, ꯅꯪ ꯅꯁꯥꯒꯤ ꯂꯥꯏ ꯇꯤꯟ ꯊꯥꯖꯗꯕ ꯃꯤꯅꯤ ꯈꯪꯉꯤ꯫ ꯑꯗꯣ ꯑꯩꯈꯣꯏꯅ ꯍꯥꯏꯔꯤꯁꯤꯗꯤ ꯑꯁꯦꯡꯕꯅꯤ꯫ ꯃꯐꯝꯁꯤ ꯅꯨꯄꯤ ꯑꯃꯒꯤ ꯊꯋꯥꯏ ꯊꯣꯛꯄꯅꯤ꯫ ꯁꯤꯗ ꯁꯤꯔꯤꯕ ꯃꯤꯁꯤ ꯐꯅꯌꯥꯝꯗꯤ ꯌꯥꯝꯂꯕꯅꯤ꯫ ꯅꯣꯏꯗꯤ ꯁꯤꯗ ꯅꯧꯅ ꯂꯥꯛꯄꯅꯤꯅ ꯈꯪꯉꯝꯃꯣꯏ꯫ ꯂꯩꯀꯥꯏꯒꯤ ꯃꯤꯗꯁꯨ ꯍꯪꯉꯨ, ꯅꯪꯅ ꯊꯥꯖꯗ꯭ꯔꯒ꯫" ꯃꯗꯨꯗ ꯑꯩꯅꯁꯨ, "ꯍꯣꯏ, ꯐꯔꯦꯁꯦ ꯏꯇꯥꯎ, ꯌꯨꯝꯗ ꯍꯜꯂꯛꯇꯦ ꯉꯥꯡꯉꯝꯃꯅꯤ, ꯍꯜꯂꯁꯤ ꯂꯥꯛꯎ꯫ ꯀꯣꯟꯅ ꯊꯦꯡꯅꯔꯒ ꯈꯪꯕ ꯍꯥꯏꯗꯨꯅꯤ, ꯅꯣꯏꯒꯤ ꯋꯥꯗꯨ ꯁꯦꯡꯉꯤ ꯁꯦꯡꯗꯦ ꯍꯥꯏꯔꯤꯗꯨ꯫" ꯑꯩꯒꯤ ꯋꯥꯐꯝ ꯑꯗꯨꯗ ꯏꯃꯥꯟꯅꯕ ꯌꯨꯍꯦꯟꯁꯨ ꯃꯃꯤꯠ ꯂꯥꯎꯊꯣꯛꯇꯨꯅ, "ꯑꯩꯗꯤ ꯉꯝꯖꯔꯔꯣꯏ ꯊꯦꯡꯅꯒꯦꯁꯨ, ꯅꯪ ꯅꯇꯣꯝꯗ ꯊꯦꯡꯅꯧ꯫ ꯅꯪ ꯑꯩꯈꯣꯏꯅ ꯍꯥꯏꯔꯤꯁꯦ ꯊꯥꯖꯗꯕ ꯃꯥꯜꯂꯤ꯫ ꯃꯤꯅ ꯊꯦꯡꯅꯗꯅꯕ ꯍꯥꯏꯗꯅ ꯂꯥꯏ ꯈꯣꯏꯔꯝꯅꯔꯤ꯫ ꯁꯤ ꯍꯥꯏꯗꯨꯅ ꯏꯃꯥꯟꯅꯕ ꯌꯨꯍꯦꯟꯗꯨ ꯊꯨꯅ ꯆꯠꯈꯤꯔꯝꯃꯤ꯫ ꯑꯩꯁꯨ ꯅꯣꯛꯇꯨꯅ ꯃꯥꯒꯤ ꯃꯇꯨꯡ ꯏꯟꯅꯗꯨꯅ ꯇꯥꯟꯅꯔꯒ ꯁꯨꯝꯅ ꯍꯥꯏ, "ꯉꯥꯏꯈꯣꯍꯦ, ꯄꯨꯟꯅ ꯆꯠꯃꯤꯟꯅꯁꯤ꯫" ꯑꯁꯨꯝꯅ ꯌꯨꯝ ꯌꯧꯔꯗꯨꯅ ꯑꯩꯁꯨ ꯌꯨꯝꯗ ꯆꯪꯉꯒ ꯏꯃꯥꯗ ꯁꯨꯝꯅ ꯍꯪꯉꯤ, "ꯏꯃꯥ, ꯆꯥꯛ ꯂꯣꯏꯔꯕꯣ? ꯑꯩꯗꯤ ꯆꯥꯛ ꯂꯥꯝꯕꯗ ꯂꯣꯏꯔꯦ꯫" ꯏꯃꯥꯅꯁꯨ ꯅꯣꯛꯇꯨꯅ ꯇꯞꯅ ꯁꯨꯝꯅ ꯍꯥꯏꯔꯛꯏ, "ꯂꯣꯏꯗꯧꯔꯦ, ꯂꯣꯏꯗꯧꯔꯦ, ꯅꯪ ꯕꯕꯥꯁꯨ ꯂꯥꯛꯑꯗꯕꯅꯤ, ꯑꯗꯨꯒ ꯄꯨꯟꯅ ꯆꯥꯔꯁꯤ꯫" ꯏꯅꯥꯎꯅꯨꯄꯥꯅ ꯏꯃꯥꯒꯤ ꯃꯅꯥꯛꯇ ꯂꯩꯕꯗꯨ ꯎꯕꯗ ꯑꯩꯅ ꯃꯉꯣꯟꯗ ꯂꯛꯅꯗꯨꯅ ꯁꯨꯝꯅ ꯍꯥꯏ, "ꯅꯥꯎꯕ, ꯅꯪꯗꯤ ꯅꯨꯃꯤꯗꯥꯡ ꯍꯦꯛ ꯇꯥꯔꯛꯄꯒ ꯏꯃꯥꯒꯤ ꯃꯅꯥꯛꯇꯒꯤ ꯍꯦꯟꯗ꯭ꯔꯕ ꯑꯣꯏꯔꯦ꯫" ꯏꯅꯥꯎꯅꯨꯄꯥꯅꯁꯨ ꯑꯩꯉꯣꯟꯗ ꯌꯦꯡꯗꯨꯅ ꯁꯨꯝꯅ ꯍꯥꯏ, "ꯗꯗꯥ, ꯑꯩꯗꯤ ꯏꯊꯟꯗ ꯂꯩꯕꯗꯨ ꯌꯥꯝꯅ ꯀꯤ꯫ ꯕꯣꯕꯣꯛꯀꯤ ꯃꯅꯥꯛꯇ ꯂꯩꯕꯗꯨꯁꯨ ꯕꯣꯕꯣꯛꯇꯤ ꯀꯟꯅ ꯇꯨꯝꯍꯧꯔꯤ꯫" ꯑꯩꯅꯁꯨ ꯑꯃꯨꯛ, "ꯂꯥꯛꯑꯣ ꯁꯤꯗ ꯑꯩꯒꯤ ꯅꯥꯛꯇ, ꯏꯃꯥꯗꯤ ꯆꯥꯛ ꯊꯣꯡꯐꯝꯒ ꯈꯪꯉꯝꯃꯔꯣꯏ, ꯑꯩ ꯋꯥꯔꯤ ꯑꯃ ꯂꯤꯕꯤꯒꯦ ꯂꯥꯛꯑꯣ꯫" ꯑꯩꯅ ꯑꯗꯨꯝꯅ ꯍꯥꯏꯕꯗꯨꯗ ꯏꯅꯥꯎꯅꯨꯄꯥꯗꯨꯁꯨ ꯑꯩꯒꯤ ꯅꯥꯛꯇ ꯆꯪꯉꯛꯏ꯫ ꯑꯗꯨꯒ ꯑꯩꯉꯣꯟꯗ, "ꯀꯔꯤ ꯋꯥꯔꯤꯅꯣ ꯗꯗꯥ? ꯑꯀꯤꯕꯗꯤ ꯂꯤꯔꯛꯀꯅꯨ, ꯑꯩ ꯌꯥꯝꯅ ꯀꯤꯖꯩ꯫" ꯑꯩꯅꯁꯨ ꯏꯃꯥꯗ ꯑꯣꯟꯁꯟꯗꯨꯅ ꯑꯁꯨꯝꯅ ꯍꯥꯏ, "ꯏꯃꯥ, ꯑꯩꯒꯤ ꯏꯃꯥꯟꯅꯕꯁꯤꯡꯅ ꯍꯥꯏꯕꯗ ꯂꯩꯀꯥꯏꯒꯤ ꯄꯨꯈ꯭ꯔꯤ ꯃꯅꯥꯛ ꯑꯁꯤꯗ ꯅꯨꯃꯤꯗꯥꯡ ꯅꯨꯄꯤ ꯑꯃ ꯊꯣꯛꯏ ꯍꯥꯏ꯫ ꯑꯗꯨꯒ ꯆꯍꯤ ꯈꯨꯗꯤꯡꯒꯤꯁꯨ ꯃꯤ ꯑꯃꯃꯝ ꯄꯨꯈ꯭ꯔꯤ ꯑꯁꯤꯗ ꯑꯗꯨꯝ ꯂꯧꯏ ꯍꯥꯏ꯫ ꯁꯤꯕꯨ ꯑꯆꯨꯝꯕ ꯑꯣꯏꯔꯝꯒꯗ꯭ꯔꯅꯦ ꯏꯃꯥ?" ꯏꯃꯥꯅꯁꯨ ꯑꯩꯉꯣꯟꯗ ꯃꯨꯟꯅ ꯌꯦꯡꯗꯨꯅ ꯑꯃꯨꯛ, "ꯍꯥꯟꯅ ꯂꯩꯔꯝꯕ ꯃꯤꯅ ꯍꯥꯏꯔꯛꯑꯕꯅꯤꯅ ꯆꯨꯝꯂꯝꯕꯁꯨ ꯌꯥꯏ꯫ ꯑꯗꯣ ꯈꯪꯗꯦ, ꯂꯩꯀꯥꯏꯒꯤ ꯃꯤꯗ ꯍꯪꯉꯒ ꯈꯪꯒꯅꯤ꯫ ꯑꯗꯨꯅ ꯅꯣꯏꯁꯨ ꯑꯃꯝ ꯑꯊꯦꯡꯗ ꯌꯥꯝꯅ ꯊꯣꯛꯀꯅꯨ꯫" ꯑꯩꯅꯁꯨ, "ꯍꯣꯏꯗ ꯏꯃꯥ, ꯁꯤꯒꯤ ꯋꯥꯁꯦ ꯕꯕꯥꯗꯒ ꯍꯥꯏꯔꯨꯔꯒꯗꯤ ꯑꯉꯥꯎ ꯑꯐꯩꯒꯤ ꯋꯥꯅꯤ ꯀꯥꯏꯅ ꯍꯥꯏꯔꯛꯀꯅꯤ꯫" ꯏꯃꯥꯅꯁꯨ, "ꯅꯪ ꯕꯕꯥꯗꯤ ꯑꯉꯥꯎꯕꯅꯤ, ꯑꯀꯤꯕ ꯍꯥꯏꯕꯗꯣ ꯃꯁꯥꯗ ꯀꯔꯤꯃꯠꯇ ꯂꯩꯇꯕꯅꯤ꯫" ꯇꯥꯟꯖꯥ ꯑꯗꯨꯗ ꯕꯕꯥꯁꯨ ꯍꯜꯂꯛꯏ꯫ "ꯀꯩꯅꯣ ꯅꯃꯥ ꯅꯆꯥꯅ ꯁꯥꯟꯅꯔꯤꯕ ꯋꯥꯔꯤꯗꯨꯕꯣ?" ꯑꯩꯅꯁꯨ, "ꯕꯕꯥ, ꯀꯩꯁꯨ ꯅꯠꯇꯦꯗ, ꯂꯩꯀꯥꯏꯒꯤ ꯄꯨꯈ꯭ꯔꯤ ꯑꯁꯤꯗ ꯅꯨꯄꯤ ꯑꯃ ꯊꯣꯛꯏ ꯍꯥꯏ, ꯑꯗꯨꯒ ꯆꯍꯤ ꯈꯨꯗꯤꯡꯒꯤꯁꯨ ꯃꯤ ꯑꯃꯃꯝ ꯑꯗꯨꯝ ꯁꯤ ꯍꯥꯏ꯫" ꯑꯩꯒꯤ ꯋꯥꯐꯝ ꯑꯗꯨꯗ ꯕꯕꯥꯁꯨ ꯅꯣꯛꯇꯨꯅ, "ꯆꯠꯂꯣꯗ ꯑꯆꯧꯕ, ꯑꯗꯨꯃꯛꯄꯨ ꯀꯅꯥꯅ ꯍꯥꯏꯔꯤꯅꯣ? ꯃꯤꯅ ꯅꯪꯉꯣꯟꯗ ꯂꯛꯅꯔꯤꯅꯤ꯫ ꯍꯧꯖꯤꯛ ꯃꯇꯝꯗꯕꯨ ꯀꯥꯏꯗꯒꯤ ꯚꯨꯠꯅꯣ?" ꯕꯕꯥꯅ ꯑꯗꯨꯝꯅ ꯍꯥꯏꯔꯛꯄꯗꯨꯗ ꯏꯃꯥꯅꯁꯨ ꯇꯞꯅ ꯁꯨꯝꯅ ꯈꯨꯝꯃꯤ, "ꯅꯪ ꯕꯕꯥ ꯑꯗꯨꯃꯥꯏꯅ ꯊꯥꯖꯗꯕꯗꯣ ꯇꯧꯒꯅꯨ꯫ ꯃꯐꯝꯁꯦ ꯂꯝꯍꯥꯡꯅꯤ, ꯃꯤꯁꯨ ꯀꯌꯥ ꯇꯥꯗꯦ꯫ ꯂꯩꯀꯥꯏ ꯃꯤꯅ ꯍꯥꯏꯅꯔꯤꯁꯦ ꯑꯆꯨꯝꯕ ꯑꯣꯏꯔꯝꯒꯅꯤ꯫ ꯑꯩꯈꯣꯏꯗꯒꯤ ꯃꯣꯏꯅ ꯍꯥꯟꯅ ꯂꯩꯔꯛꯑꯕꯅꯤꯅ ꯃꯤꯅ ꯍꯥꯏꯕ ꯋꯥꯗ ꯍꯦꯜ ꯂꯥꯎꯕꯁꯤ ꯐꯠꯇꯕꯅꯤ꯫ ꯑꯃꯝ ꯑꯊꯦꯝꯗ ꯍꯜꯂꯛꯄꯗꯨꯗ ꯈꯔ ꯂꯦꯞꯄꯤꯌꯨ꯫ ꯍꯌꯦꯡ ꯑꯁꯣꯏ ꯑꯉꯥꯝ ꯌꯥꯎꯔꯛꯑꯒꯗꯤ ꯈꯨꯗꯣꯡ ꯊꯤꯅꯤ꯫" ꯏꯃꯥꯅ ꯉꯥꯡꯂꯤꯕꯗꯨ ꯊꯋꯥꯏ ꯁꯥ ꯁꯥꯗꯅ ꯕꯕꯥꯅ ꯁꯨꯝꯅ ꯈꯨꯝꯃꯛꯏ, "ꯑꯁ, ꯇꯥꯅꯤꯡꯗꯦꯗ ꯅꯣꯏꯒꯤ ꯋꯥꯔꯤꯗꯣ꯫ ꯆꯥꯛ ꯊꯤꯔꯝꯃꯣ, ꯑꯩꯁꯨ ꯈꯣꯡ ꯈꯨꯠ ꯍꯥꯝꯂꯨꯔꯒꯦ꯫" ꯑꯁꯨꯝꯅ ꯅꯨꯃꯤꯠꯇꯨ ꯄꯨꯟꯅ ꯆꯥꯛ ꯆꯥꯃꯤꯟꯅꯔꯝꯃꯤ꯫ ꯂꯩꯀꯥꯏꯒꯤ ꯄꯨꯈ꯭ꯔꯤ ꯑꯁꯤꯗ ꯅꯨꯄꯤ ꯑꯃ ꯊꯣꯛꯏ ꯍꯥꯏꯔꯤꯕꯗꯨ ꯑꯩꯗꯤ ꯌꯥꯝꯅ ꯊꯦꯡꯅꯅꯤꯡꯉꯝꯃꯤ꯫ ꯃꯔꯝꯗꯤ ꯑꯁꯦꯡꯕ꯭ꯔꯥ ꯁꯦꯡꯗꯕ꯭ꯔꯥ ꯈꯪꯅꯤꯡꯉꯝꯃꯤ꯫ ꯏꯃꯥꯅꯁꯨ ꯑꯃꯝ ꯑꯊꯦꯡꯗ ꯆꯠꯀꯦ ꯀꯌꯥ ꯌꯥꯒꯟꯗꯦ꯫ ꯏꯅꯥꯎꯅꯨꯄꯥꯗꯤ ꯅꯨꯃꯤꯠ ꯍꯦꯛ ꯇꯥꯈꯤꯕꯗꯒꯤ ꯃꯥꯗꯤ ꯃꯄꯥꯟ ꯊꯣꯛꯇꯦ꯫ ꯃꯤꯅ ꯍꯥꯏꯕꯗ ꯄꯨꯈ꯭ꯔꯤ ꯑꯁꯤꯗ ꯊꯣꯛꯏꯕ ꯅꯨꯄꯤꯗꯨ ꯍꯦꯛ ꯊꯦꯡꯅꯔꯨꯔꯒꯗꯤ ꯊꯦꯡꯅꯔꯨꯔꯤꯕ ꯃꯤꯗꯨ ꯁꯣꯏꯗꯅ ꯑꯉꯥꯎ ꯑꯐꯩꯒꯨꯝ ꯇꯧꯒꯅꯤ꯫ ꯑꯗꯨꯒꯤꯁꯨ ꯃꯊꯛꯇ ꯊꯦꯡꯅꯔꯨꯔꯤꯕ ꯃꯤꯗꯨ ꯃꯗꯨ ꯅꯠꯇ꯭ꯔꯒꯁꯨ ꯏꯃꯨꯡꯗꯨꯒꯤ ꯃꯤ ꯁꯣꯏꯗꯅ ꯁꯤꯒꯅꯤ, ꯗꯁꯥ ꯇꯥꯒꯅꯤ ꯍꯥꯏꯔꯝꯃꯤ꯫ ꯑꯗꯨꯕꯨ ꯕꯕꯥꯒ ꯑꯩꯒꯗꯤ ꯃꯤꯅ ꯍꯥꯏꯅꯔꯤꯕꯗꯨ ꯊꯥꯖꯕ ꯁꯨꯡꯉꯝ ꯉꯝꯃꯝꯗꯦ꯫ ꯅꯣꯡꯃ ꯅꯨꯡꯊꯤꯟꯗ ꯑꯩꯅ ꯗꯨꯀꯥꯟ ꯊꯣꯔꯛꯄꯗ ꯃꯤ ꯃꯌꯥꯝ ꯑꯃꯅ ꯅꯨꯄꯥ ꯑꯃ ꯊꯥꯡꯗꯨꯅ ꯄꯨꯈꯤ꯫ ꯑꯩꯅꯁꯨ ꯀꯩꯗꯧꯕ ꯌꯥꯎꯔꯕꯖꯥꯠꯅꯣ ꯍꯪꯉꯝꯃꯤ꯫ ꯆꯪꯁꯤꯟꯗꯨꯅ ꯍꯪꯉꯨꯕꯗ ꯀꯀꯥ ꯑꯃꯅꯁꯨ, "ꯏꯕꯨꯡꯉꯣ, ꯉꯔꯥꯡ ꯄꯨꯈ꯭ꯔꯤ ꯃꯄꯥꯟꯗ ꯇꯥꯔꯝꯕꯗꯒꯤ ꯑꯗꯨꯒꯤ ꯃꯥꯏꯕ ꯑꯃꯒꯤ ꯃꯅꯥꯛꯇ ꯄꯨꯔꯝꯕꯅꯤ꯫" ꯑꯩꯁꯨ ꯇꯧꯅꯔꯤꯕ ꯃꯇꯧ ꯑꯗꯨꯗ ꯑꯁꯦꯡꯕ ꯑꯣꯏꯔꯕꯖꯥꯠꯔꯥ ꯍꯥꯏꯗꯅ ꯑꯩꯁꯨ ꯌꯨꯝꯗ ꯊꯨꯅ ꯍꯜꯂꯛꯑꯝꯃꯤ꯫ ꯑꯗꯨꯒ ꯏꯃꯥꯗ ꯄꯥꯎ ꯄꯨꯝꯕ ꯇꯝꯃꯝꯃꯤ꯫ ꯋꯥꯔꯤꯗꯣ ꯏꯃꯥꯗ ꯇꯝꯕꯗ ꯏꯃꯥꯅꯁꯨ ꯑꯁꯨꯝꯅ ꯍꯥꯏꯔꯛꯏ, "ꯏꯕꯨꯡꯉꯣ, ꯑꯩꯈꯣꯏꯕꯨ ꯅꯄꯥꯗ ꯍꯥꯏꯔꯒ ꯌꯨꯝ ꯍꯣꯡꯍꯧꯕꯅ ꯐꯗꯣꯔꯤꯖꯥꯠꯔꯥ?" ꯑꯩꯅꯁꯨ, "ꯈꯪꯗꯦꯗ ꯏꯃꯥ, ꯈꯨꯜ ꯑꯁꯤꯗ ꯇꯧꯔꯤꯁꯦ ꯀꯔꯤꯅꯣ? ꯏꯃꯤꯠꯅ ꯈꯣꯡꯅ ꯎꯕꯃꯛꯇꯤ ꯅꯠꯇꯕꯅꯤꯅ ꯕꯕꯥꯅ ꯌꯨꯝ ꯍꯣꯡꯁꯤ ꯍꯥꯏꯔꯤꯕꯗꯨ ꯀꯔꯤꯁꯨ ꯌꯥꯔꯛꯑꯣꯏ꯫ ꯑꯗꯨ ꯈꯪꯗꯦ, ꯍꯣꯔꯦꯟ ꯍꯥꯏꯅꯔꯒ ꯌꯦꯡꯉꯁꯤ꯫" ꯑꯩꯈꯣꯏꯁꯨ ꯁꯤ ꯍꯥꯏꯗꯅ ꯕꯕꯥ ꯍꯜꯂꯛꯄ ꯉꯥꯏꯗꯨꯅ ꯂꯩꯅꯔꯝꯃꯤ꯫ ꯅꯨꯃꯤꯗꯥꯡꯒꯤ ꯄꯨꯡ 11 ꯇꯥꯔꯛꯄ ꯑꯗꯥꯏꯗ ꯕꯕꯥꯁꯦ ꯑꯗꯨꯝ ꯍꯜꯂꯛꯏ꯫ ꯕꯕꯥꯁꯨ ꯃꯈꯣꯡ ꯃꯈꯨꯠ ꯆꯥꯝꯊꯣꯛꯑꯒ ꯆꯥꯛ ꯆꯥꯅꯕ ꯆꯪꯉꯛꯏ꯫ ꯆꯥꯛ ꯆꯥꯕ ꯍꯧꯕꯒ ꯏꯃꯥꯅ ꯕꯕꯥꯗ, "ꯅꯨꯄꯥ, ꯅꯪꯕꯨ ꯄꯥꯎ ꯈꯔ ꯇꯥꯕ꯭ꯔꯣ?" ꯏꯃꯥꯒꯤ ꯋꯥꯗꯨꯗ ꯕꯕꯥꯅꯁꯨ ꯏꯉꯛ ꯉꯛꯅ, "ꯀꯔꯤ ꯋꯥꯔꯤꯅꯣ? ꯑꯩꯗꯤ ꯀꯔꯤꯃꯠꯇ ꯇꯥꯗꯦ꯫" ꯏꯃꯥꯅꯁꯨ, "ꯑꯣ, ꯉꯁꯥꯏꯗꯣ ꯅꯨꯄꯥ ꯑꯃ ꯄꯨꯈ꯭ꯔꯤ ꯃꯄꯥꯟꯗ ꯒ꯭ꯌꯥꯟ ꯃꯥꯡꯗꯨꯅ ꯇꯥꯔꯒ ꯂꯩꯔꯝꯃꯤ ꯍꯥꯏ꯫ ꯃꯤꯅ ꯍꯥꯏꯅꯕꯗ ꯂꯩꯀꯥꯏꯒꯤ ꯄꯨꯈ꯭ꯔꯤꯁꯤ ꯃꯁꯤ ꯀꯔꯤꯅꯣꯃ ꯇꯧꯏ ꯍꯥꯏꯀꯣ꯫" "ꯅꯠꯇꯦ ꯅꯨꯄꯥ, ꯑꯩꯈꯣꯏꯕꯨ ꯌꯨꯝ ꯍꯣꯡꯍꯧꯕꯅ ꯐꯔꯣꯏꯗ꯭ꯔꯣ?" ꯕꯕꯥꯅꯁꯨ ꯏꯃꯥꯗ ꯌꯦꯡꯗꯨꯅ ꯑꯃꯨꯛ, "ꯄꯨꯈ꯭ꯔꯤꯗ ꯃꯤ ꯇꯥꯔꯒ ꯂꯩꯔꯝꯃꯦ ꯍꯥꯏꯗꯅ ꯑꯩꯈꯣꯏꯕꯨ ꯌꯨꯝ ꯍꯣꯡꯉꯁꯤ ꯍꯥꯏꯔꯤꯔꯣ? ꯅꯠꯇꯦ, ꯅꯪꯕꯨ ꯉꯥꯎꯔꯕꯣ? ꯈꯨꯜ ꯑꯁꯤꯗ ꯃꯤ ꯁꯤꯕ ꯈꯨꯗꯤꯡꯒꯤ ꯑꯩꯈꯣꯏꯕꯨ ꯌꯨꯝ ꯑꯗꯨꯝ ꯍꯣꯡꯒꯗ꯭ꯔꯣ? ꯅꯪꯅ ꯑꯗꯨꯛ ꯌꯥꯝꯅ ꯀꯤꯔꯤꯗꯨꯕꯨ ꯀꯔꯤꯒꯤꯅꯣ?" ꯕꯕꯥꯒꯤ ꯊꯋꯥꯏ ꯏꯁꯥ ꯁꯥꯗꯕ ꯃꯇꯧ ꯑꯗꯨꯗ ꯏꯃꯥꯅꯁꯨ ꯁꯥꯎꯗꯨꯅ, "ꯅꯨꯄꯥ, ꯅꯪꯁꯦ ꯑꯣꯟꯊꯣꯛꯅ ꯊꯧꯁꯥꯈꯤꯗ꯭ꯔꯦꯗꯀꯣ꯫ ꯂꯩꯀꯥꯏꯒꯤ ꯃꯤꯅ ꯉꯥꯡꯅꯔꯤꯁꯦ ꯅꯪꯕꯨ ꯀꯔꯤꯃꯠꯇ ꯇꯥꯗꯕ꯭ꯔꯣ? ꯈꯨꯟꯖꯥ ꯄꯨꯝꯅꯃꯛꯅ ꯉꯥꯡꯅꯔꯕꯅꯤ꯫ ꯅꯪ ꯌꯥꯝꯅ ꯇꯦꯡꯈꯦꯜ ꯂꯥꯏꯈꯦꯜꯂꯤ꯫ ꯃꯤꯅ ꯍꯥꯏꯕꯗ ꯄꯨꯈ꯭ꯔꯤ ꯑꯗꯨꯗ ꯂꯩꯔꯤꯕꯗꯣ ꯍꯦꯛ ꯊꯦꯡꯅꯔꯒ ꯃꯤ ꯐꯥꯎ ꯗꯁꯥ ꯇꯥꯏ ꯍꯥꯏ꯫" ꯏꯃꯥꯅ ꯑꯗꯨꯝꯅ ꯍꯥꯏꯔꯨꯕꯗ ꯕꯕꯥꯅꯁꯨ ꯁꯥꯎꯅ ꯑꯁꯨꯝꯅ ꯈꯨꯝꯃꯛꯏ, "ꯅꯠꯇꯦ, ꯑꯩꯈꯣꯏꯕꯨ ꯌꯨꯝ ꯁꯥꯗꯨꯅ ꯂꯩꯔꯤꯁꯤꯕꯨ ꯌꯨꯝ ꯍꯣꯡꯅꯕꯔꯣ? ꯈꯤꯇꯪ ꯇꯧꯕ ꯌꯥꯗꯦ, ꯅꯣꯏꯅ ꯀꯤꯗꯣꯏꯗ ꯉꯥꯏꯔꯒ ꯂꯩ꯫" ꯕꯣꯕꯣꯛꯁꯨ ꯆꯪꯉꯛꯇꯨꯅ ꯑꯁꯨꯝꯅ ꯍꯥꯏꯔꯛꯏ, "ꯉꯥꯏꯈꯣ, ꯉꯥꯏꯈꯣ ꯏꯕꯨꯡꯉꯣ, ꯃꯤꯅ ꯁꯨꯝ ꯉꯥꯡꯅꯕꯗꯨꯗ ꯍꯥꯏꯕ ꯑꯣꯏꯖꯔꯝꯒꯅꯤ꯫ ꯅꯪꯁꯨ ꯂꯥꯏ ꯇꯤꯟꯕꯨ ꯌꯥꯝꯅ ꯇꯤꯟꯈꯦꯠ ꯂꯥꯏꯈꯦꯠꯀꯅꯨ꯫ ꯌꯥꯔꯦ, ꯌꯥꯔꯦ ꯏꯕꯨꯡꯉꯣ, ꯆꯥꯛ ꯆꯥꯔꯤꯕꯗꯣ ꯂꯣꯏꯁꯜꯂꯣ, ꯊꯦꯡꯉꯦ꯫" ꯑꯗꯨꯝꯅ ꯍꯥꯏꯕꯗꯒꯤ ꯕꯕꯥꯁꯨ ꯇꯨꯃꯤꯟꯅ ꯆꯥꯛ ꯆꯥꯕ ꯂꯣꯏꯗꯨꯅ ꯍꯧꯒꯠꯈꯤꯔꯝꯃꯤ꯫ ꯏꯃꯥꯁꯨ ꯕꯕꯥ ꯊꯣꯛꯈꯤꯕꯗꯨꯗ ꯇꯞꯅ ꯑꯁꯨꯝꯅ ꯍꯥꯏ, "ꯏꯕꯨꯡꯉꯣ, ꯅꯄꯥꯁꯦ ꯉꯥꯡꯅꯕ ꯌꯥꯔꯔꯣꯏ, ꯈꯤꯇꯪ ꯆꯦꯛꯁꯤꯟꯅꯕ ꯍꯥꯏꯕꯅꯤ꯫ ꯑꯗꯨꯅ ꯅꯣꯏꯁꯨ ꯑꯃ ꯃꯊꯦꯡꯗ ꯆꯠꯊꯣꯛꯀꯅꯨ꯫" ꯑꯩꯅꯁꯨ "ꯍꯣꯏ ꯏꯃꯥ" ꯁꯤ ꯍꯥꯏꯗꯅ ꯑꯩꯁꯨ ꯆꯥꯛ ꯆꯥꯔꯤꯕꯗꯨ ꯂꯣꯏꯔꯗꯨꯅ ꯑꯩꯒꯤ ꯀꯥꯗ ꯆꯪꯉꯛꯑꯝꯃꯤ꯫ ꯏꯅꯥꯎꯅꯨꯄꯥꯗꯤ ꯃꯊꯟꯇ ꯇꯨꯝꯕ ꯀꯤ ꯍꯥꯏꯗꯅ ꯑꯩꯒ ꯇꯨꯝꯃꯤꯟꯅꯩ꯫ ꯃꯇꯝꯗꯤ ꯁꯨꯝ ꯍꯧꯈꯤꯔꯛꯑꯝꯃꯤ꯫ ꯅꯣꯡꯃ ꯅꯨꯃꯤꯗꯥꯡ ꯑꯃ ꯕꯕꯥꯁꯦ ꯊꯕꯛ ꯊꯦꯡꯅ ꯍꯜꯂꯛꯏ꯫ ꯅꯨꯃꯤꯠꯇꯣ ꯕꯕꯥꯁꯦ ꯌꯨꯝ ꯍꯦꯛ ꯌꯧꯔꯛꯄꯒ ꯃꯁꯥꯗꯣ ꯃꯩ ꯍꯥꯟꯅ ꯑꯣꯛꯊꯣꯛꯇꯨꯅ ꯆꯥꯛꯈꯨꯝꯗ ꯇꯨꯃꯤꯟꯅ ꯐꯝꯗꯨꯅ ꯂꯩ꯫ ꯏꯃꯥꯒ ꯑꯩꯒꯁꯨ ꯕꯕꯥꯒꯤ ꯅꯨꯡꯉꯥꯏꯇꯕ ꯃꯇꯧꯗꯨ ꯎꯕꯗ ꯇꯞꯅ ꯑꯁꯨꯝꯅ ꯍꯪꯉꯤ, "ꯕꯕꯥ, ꯀꯩꯗꯧꯕ ꯌꯥꯎꯔꯒꯦ? ꯅꯁꯥꯒ ꯅꯨꯡꯉꯥꯏꯇ꯭ꯔꯕꯣ?" ꯑꯩꯅ ꯑꯗꯨꯝꯅ ꯍꯪꯉꯨꯕꯗ ꯕꯕꯥꯁꯨ ꯀꯔꯤꯁꯨ ꯇꯧꯗꯦ ꯈꯨꯝꯃꯛꯏ꯫ ꯑꯩꯁꯨ ꯋꯥꯗꯣ ꯇꯥꯕꯗ ꯀꯔꯤꯅꯣꯃꯗꯤ ꯏꯆꯤꯡ ꯆꯤꯡꯅꯔꯝꯃꯤ꯫ ꯑꯗꯨꯕꯨ ꯑꯅꯤꯔꯛ ꯁꯨꯅꯗꯤ ꯍꯪꯉꯨꯗ꯭ꯔꯦ꯫ ꯕꯕꯥꯁꯨ ꯇꯞꯅ ꯌꯦꯡꯗꯨꯅ ꯑꯁꯨꯝꯅ ꯍꯥꯏꯔꯛꯏ, "ꯆꯥꯛ ꯂꯣꯏꯔꯕꯣ? ꯑꯩ ꯆꯥꯛ ꯆꯥꯔꯒꯦ, ꯆꯥꯛ ꯌꯥꯝꯅ ꯂꯥꯝꯃꯦ꯫" ꯏꯃꯥꯅꯁꯨ ꯍꯣꯏ ꯍꯥꯏꯗꯨꯅ ꯆꯥꯛꯇꯨ ꯊꯤꯔꯒ ꯕꯕꯥꯕꯨ ꯄꯤꯖꯔꯛꯑꯝꯃꯤ꯫ ꯅꯨꯃꯤꯠꯇꯨꯒꯤ ꯅꯨꯃꯤꯗꯥꯡꯁꯤꯗ ꯑꯩꯈꯣꯏꯒꯤ ꯌꯨꯝꯁꯦ ꯀꯔꯤꯅꯣ ꯈꯪꯗꯕ ꯁꯍꯨꯝ ꯁꯌꯥ ꯀꯌꯥꯅꯣꯃ ꯇꯧꯔꯛꯏ꯫ ꯑꯩꯁꯨ ꯑꯍꯤꯡ ꯑꯗꯨꯗ ꯍꯧꯒꯠꯇꯨꯅ ꯋꯥꯈꯜꯗ ꯑꯁꯨꯝꯅ ꯈꯜꯂꯤ, "ꯀꯩꯅꯣꯅꯦ, ꯑꯩꯈꯣꯏꯒꯤ ꯌꯨꯝꯁꯤꯕꯨ ꯅꯍꯥꯟꯈꯩꯒ ꯃꯥꯟꯅꯗꯕ ꯌꯥꯝꯅ ꯇꯧꯏ꯫ ꯅꯣꯡꯂꯩ ꯅꯨꯡꯁꯤꯠꯀ ꯁꯤꯠꯂꯕ ꯖꯥꯔ ꯃꯄꯥꯟꯁꯤꯗ?" ꯑꯩꯁꯨ ꯁꯤ ꯍꯥꯏꯗꯅ ꯑꯩꯒꯤ ꯀꯥꯒꯤ ꯊꯣꯡ ꯑꯗꯨ ꯍꯥꯡꯗꯨꯅ ꯌꯦꯡꯉꯝꯃꯤ꯫ ꯑꯗꯨꯝꯅ ꯌꯦꯡꯉꯨꯕꯗꯗꯤ ꯀꯔꯤꯁꯨ ꯂꯩꯕ ꯎꯔꯝꯗꯦ꯫ ꯀꯔꯤꯁꯨ ꯎꯗ꯭ꯔꯕ ꯑꯗꯨꯗ ꯑꯩꯁꯨ ꯊꯣꯡꯗꯣ ꯂꯣꯟꯁꯤꯜꯂꯝꯃꯤ꯫ ꯇꯥꯟꯖꯥ ꯑꯗꯨꯗꯅꯦ ꯕꯕꯥꯒꯤ ꯀꯥꯗꯒꯤ ꯃꯨꯔꯨꯡ ꯃꯨꯔꯨꯡ ꯁꯣꯟꯕꯒꯤ ꯃꯈꯣꯟ ꯇꯥꯔꯤꯕꯁꯤ꯫ ꯑꯩꯁꯨ ꯀꯔꯤꯅꯣ ꯕꯕꯥꯒꯤ ꯀꯥꯁꯤꯗꯕꯨ ꯃꯈꯣꯟ ꯇꯥꯔꯤꯁꯤ? ꯁꯤ ꯈꯟꯗꯅ ꯕꯕꯥꯒꯤ ꯀꯥꯗ ꯆꯪꯗꯨꯅ ꯌꯦꯡꯉꯨꯕꯗ ꯕꯕꯥꯗꯤ ꯍꯨꯃꯥꯡ ꯅꯥꯄꯤ ꯀꯥꯡꯕ ꯃꯈꯩ ꯃꯁꯥꯗꯣ ꯅꯥꯍꯦꯗꯨꯅ ꯂꯩꯔꯝꯕꯗꯨ ꯑꯩꯅ ꯎꯔꯝꯃꯤ꯫ ꯑꯩꯁꯨ ꯊꯨꯅ ꯆꯪꯁꯤꯟꯗꯨꯅ ꯕꯕꯥꯕꯨ ꯍꯧꯗꯣꯛꯄꯤꯔꯛꯑꯝꯃꯤ꯫ ꯏꯃꯥꯁꯨ ꯑꯩꯅ ꯀꯧꯔꯤꯕꯗꯨ ꯇꯥꯕꯗꯒꯤ ꯁꯨꯝꯅ ꯍꯪꯉꯛꯏ, "ꯀꯩꯗꯧꯔꯒꯦ ꯏꯕꯨꯡꯉꯣ, ꯅꯄꯥ ꯀꯩꯗꯧꯔꯒꯦ?" ꯑꯩꯅꯁꯨ, "ꯏꯃꯥ, ꯕꯕꯥꯁꯤ ꯉꯁꯥꯏꯗꯒꯤ ꯅꯥꯍꯦꯔꯤꯁꯤ ꯅꯪ ꯇꯥꯗꯕ꯭ꯔꯣ?" ꯏꯃꯥꯅꯁꯨ, "ꯏꯃꯥꯗꯤ ꯇꯨꯝꯊꯕ ꯃꯄꯥ ꯑꯣꯏꯗꯅ ꯈꯪꯍꯧꯗ꯭ꯔꯦ꯫" ꯁꯤ ꯍꯥꯏꯗꯅ ꯕꯕꯥꯒꯤ ꯍꯨꯃꯥꯡꯗꯨ ꯇꯩꯊꯣꯛꯄꯤꯔꯛꯑꯝꯃꯤ꯫ ꯕꯕꯥꯁꯨ ꯒ꯭ꯌꯥꯟ ꯂꯥꯛꯇꯨꯅ ꯁꯨꯝꯅ ꯍꯥꯏꯔꯛꯏ, "ꯀꯩꯗꯧꯔꯒꯦ ꯅꯃꯥ ꯅꯆꯥꯅ ꯂꯩꯔꯝꯃꯤꯁꯤꯅ?" ꯑꯩꯅꯁꯨ, "ꯕꯕꯥ, ꯅꯁꯥꯗꯣ ꯅꯨꯡꯉꯥꯏꯇꯕ꯭ꯔꯣ?" ꯑꯩꯒꯤ ꯋꯥꯗꯨꯗ ꯕꯕꯥꯅꯁꯨ ꯑꯃꯨꯛ, "ꯀꯩꯁꯨ ꯇꯧꯗꯦꯗ, ꯑꯩ ꯃꯪ ꯅꯨꯡꯉꯥꯏꯇꯕ ꯃꯪꯕꯒꯤ ꯑꯣꯏꯔꯝꯒꯅꯤ꯫" ꯑꯩꯅꯁꯨ ꯑꯃꯨꯛ, "ꯐꯔꯦ ꯕꯕꯥ, ꯑꯗꯨꯗꯤ ꯇꯨꯝꯍꯧꯔꯣ, ꯑꯩꯁꯨ ꯊꯣꯛꯈ꯭ꯔꯒꯦ꯫" ꯁꯤ ꯍꯥꯏꯗꯅ ꯑꯩꯁꯨ ꯊꯨꯅ ꯑꯩꯒꯤ ꯀꯥꯗ ꯑꯃꯨꯛ ꯆꯪꯉꯛꯏ꯫ ꯑꯩꯒꯤ ꯀꯥꯗ ꯂꯥꯛꯄꯁꯤꯗ ꯆꯥꯛꯈꯨꯝ ꯑꯁꯤꯗ ꯃꯤ ꯂꯩꯕꯗꯧꯅ ꯇꯧꯔꯤꯕꯗꯣ ꯑꯩꯅ ꯎꯔꯝꯃꯤ꯫ ꯑꯩꯁꯨ, "ꯀꯩꯅꯣꯅꯦ ꯇꯧꯔꯤꯁꯤꯕꯨ, ꯆꯥꯛꯈꯨꯝꯁꯤꯗꯕꯨ ꯀꯅꯥ ꯑꯃꯨꯛ ꯂꯩꯔꯤꯕꯖꯥꯠꯅꯣ?" ꯁꯤ ꯍꯥꯏꯗꯅ ꯑꯩꯁꯨ ꯆꯥꯛꯈꯨꯝꯗ ꯆꯪꯗꯨꯅ ꯌꯦꯡꯉꯝꯃꯤ꯫ ꯑꯩꯅ ꯑꯗꯨꯝꯅ ꯆꯪꯉꯨꯕꯗꯗꯤ ꯀꯅꯥꯁꯨ ꯂꯩꯕ ꯎꯔꯝꯗꯦ꯫ ꯃꯅꯤꯡ ꯊꯣꯡ ꯍꯥꯡꯗꯨꯅ ꯂꯩꯔꯤꯕꯗꯨ ꯊꯣꯛꯇꯨꯅ ꯃꯄꯥꯟꯗ ꯀꯅꯥ ꯂꯩꯒꯦ ꯌꯦꯡꯉꯤ꯫ ꯀꯅꯥꯁꯨ ꯂꯩꯇ꯭ꯔꯕ ꯑꯗꯨꯗ ꯏꯃꯥꯅ ꯂꯣꯟꯕ ꯀꯥꯎꯔꯝꯂꯕ ꯃꯥꯜꯂꯤ ꯍꯥꯏꯗꯅ ꯑꯩꯁꯨ ꯃꯄꯥꯟꯗ ꯑꯃꯨꯛꯇ ꯊꯣꯛꯎꯒꯦ ꯍꯥꯏꯗꯅ ꯊꯣꯔꯛꯑꯝꯃꯤ꯫ ꯃꯗꯨꯗ ꯅꯨꯄꯤ ꯑꯃ ꯏꯁꯩ ꯉꯪꯕ ꯃꯈꯣꯟꯁꯦ ꯇꯥꯔꯛꯏ꯫ ꯑꯩꯁꯨ ꯑꯃꯨꯛꯇ ꯇꯥꯔꯛꯇ꯭ꯔꯤꯕ ꯃꯇꯧ ꯑꯗꯨꯗ ꯀꯤꯃꯟꯈꯤꯗꯅ ꯃꯄꯥꯟ ꯊꯣꯛꯄꯗ ꯂꯣꯏꯕꯣꯏ ꯂꯣꯏꯗꯕꯣꯏ ꯊꯨꯅ ꯆꯪꯉꯛꯇꯨꯅ ꯊꯣꯡꯗꯣ ꯂꯣꯟꯁꯤꯜꯂꯝꯃꯤ꯫ ꯑꯗꯨꯒ ꯑꯩꯒꯤ ꯀꯥꯗ ꯊꯨꯅ ꯂꯥꯛꯇꯨꯅ ꯍꯤꯞꯄꯝꯃꯤ꯫ ꯑꯩꯅ ꯆꯪꯉꯛꯄꯗ ꯏꯅꯥꯎꯅꯨꯄꯥꯗꯤ ꯅꯨꯡꯉꯥꯏꯅ ꯇꯨꯝꯗꯨꯅ ꯂꯩ꯫ ꯑꯩꯁꯨ ꯀꯤꯅ ꯀꯤꯅ ꯇꯨꯝꯊꯒꯦ ꯍꯦꯛ ꯇꯧꯕꯒ ꯑꯩꯈꯣꯏꯒꯤ ꯀꯥꯒꯤ ꯐꯛꯂꯥꯡ ꯑꯁꯤꯗ ꯀꯔꯤꯅꯣ ꯈꯪꯗꯕ ꯑꯃꯅ ꯗꯨꯛ ꯗꯨꯛ ꯁꯨꯕ ꯃꯈꯣꯟꯁꯦ ꯑꯩꯅ ꯇꯥꯔꯝꯃꯤ꯫ ꯑꯩꯁꯨ ꯇꯧꯔꯛꯏꯕ ꯃꯑꯣꯡ ꯃꯇꯧꯗꯨꯗ ꯋꯥꯈꯜꯁꯦ ꯖꯥꯠ ꯖꯥꯠ ꯈꯜꯂꯝꯃꯤ꯫ ꯕꯕꯥꯅ ꯊꯕꯛ ꯍꯜꯂꯛꯄꯗ ꯄꯨꯈ꯭ꯔꯤ ꯃꯄꯥꯟꯗ ꯊꯣꯛꯑꯦ ꯊꯣꯛꯑꯦ ꯍꯥꯏꯅꯔꯤꯕꯗꯨ ꯊꯦꯡꯅꯔꯛꯑꯕ ꯖꯥꯠꯔꯥ? ꯏꯃꯨꯡ ꯑꯁꯤꯗ ꯇꯧꯔꯤꯕ ꯃꯑꯣꯡ ꯃꯇꯧꯁꯤ ꯌꯥꯗꯦ꯫ ꯑꯩꯁꯨ ꯁꯤ ꯍꯥꯏꯗꯅ ꯅꯨꯃꯤꯠꯇꯨꯃ ꯌꯥꯝꯅ ꯋꯥꯅ ꯇꯨꯝꯕ ꯊꯦꯝꯃꯝꯃꯤ꯫ ꯅꯣꯡ ꯍꯦꯛ ꯉꯥꯟꯕꯒ ꯕꯕꯥꯁꯨ ꯊꯕꯛ ꯆꯠꯈꯤꯔꯝꯃꯤ꯫ ꯕꯕꯥ ꯍꯦꯛ ꯆꯠꯈꯤꯕꯒ ꯏꯅꯥꯎꯅꯨꯄꯥꯅ ꯏꯃꯥꯗ ꯑꯁꯨꯝꯅ ꯍꯥꯏ, "ꯏꯃꯥ, ꯑꯩ ꯉꯔꯥꯡꯒꯤ ꯃꯪꯗ ꯄꯨꯈ꯭ꯔꯤ ꯑꯆꯧꯕ ꯑꯃ ꯎꯔꯝꯃꯤ꯫ ꯏꯁꯤꯡ ꯑꯗꯨꯁꯨ ꯌꯥꯝꯅ ꯐꯖꯩ꯫ ꯑꯩꯅ ꯏꯁꯤꯡ ꯑꯗꯨꯗ ꯁꯥꯟꯅꯕꯗꯨ ꯌꯥꯝꯅ ꯅꯨꯡꯉꯥꯏ꯫" ꯋꯥꯗꯨ ꯇꯥꯕꯗ ꯑꯩꯁꯨ ꯃꯤꯠ ꯂꯥꯎꯊꯣꯛꯇꯨꯅ ꯌꯦꯡꯗꯨꯅ ꯂꯩ꯫ ꯏꯃꯥꯅꯁꯨ, "ꯅꯪꯕꯨ ꯄꯨꯈ꯭ꯔꯤꯗ ꯏꯔꯣꯏꯗꯨꯅ ꯁꯥꯟꯅꯔꯤꯔꯣ? ꯏꯆꯥꯕꯨ ꯏꯔꯣꯏꯕꯒ ꯍꯩꯕ꯭ꯔꯥꯅꯦ?" ꯏꯅꯥꯎꯅꯨꯄꯥꯅꯁꯨ ꯅꯣꯛꯇꯨꯅ ꯑꯁꯨꯝꯅ ꯈꯨꯝꯃꯩ, "ꯏꯃꯥ, ꯃꯪꯗ ꯏꯔꯣꯏꯔꯝꯕꯅꯤ, ꯑꯁꯦꯡꯕꯗꯗꯤ ꯑꯩꯗꯤ ꯍꯩꯇꯦ꯫" ꯑꯗꯨꯗ ꯑꯩꯅꯁꯨ, "ꯅꯥꯎꯕ ꯌꯥꯔꯦ, ꯅꯪ ꯂꯥꯏꯔꯤꯛ ꯄꯥꯔꯨꯔꯣ꯫" ꯏꯅꯥꯎꯅꯨꯄꯥ ꯍꯦꯛ ꯆꯪꯈꯤꯕꯒ ꯏꯃꯥꯗ ꯑꯩꯅ ꯑꯁꯨꯝꯅ ꯍꯥꯏ, "ꯏꯃꯥ, ꯉꯔꯥꯡꯗꯒꯤꯅꯤ ꯌꯨꯝꯁꯦ ꯀꯔꯤꯅꯣꯝ ꯏꯇꯧ ꯇꯧꯏ꯫ ꯅꯠꯇꯦ, ꯕꯕꯥꯗꯨꯕꯨ ꯄꯨꯈ꯭ꯔꯤꯗꯒ ꯊꯦꯡꯅꯔꯛꯑꯕ ꯖꯥꯠꯔꯣ? ꯏꯃꯥꯟꯅꯕꯁꯤꯡꯅ ꯍꯥꯏꯕꯗꯨ ꯄꯨꯈ꯭ꯔꯤ ꯃꯄꯥꯟꯒꯤꯗꯨ ꯊꯦꯡꯅꯔꯨꯔꯕꯗꯤ ꯌꯨꯝꯗ ꯑꯋꯥ ꯑꯅꯥ ꯑꯀꯤ ꯑꯈꯪ ꯃꯌꯥꯝ ꯑꯃ ꯇꯧꯔꯛꯀꯅꯤ ꯍꯥꯏꯕꯅꯤ꯫ ꯉꯔꯥꯡꯗꯒꯤ ꯇꯧꯔꯛꯏꯕ ꯃꯌꯥꯝꯁꯦ ꯑꯩꯗꯤ ꯌꯥꯝꯅ ꯀꯤꯔꯦ꯫ ꯅꯍꯥꯟ ꯃꯈꯩ ꯑꯃꯨꯛꯇ ꯇꯧꯗꯕ ꯉꯥꯛꯇꯅꯤ ꯇꯧꯔꯤꯕꯁꯤ꯫" ꯑꯩꯒꯤ ꯋꯥꯗꯨꯗ ꯏꯃꯥꯅꯁꯨ, "ꯀꯔꯤ ꯇꯧꯔꯤꯅꯣ ꯏꯕꯨꯡꯉꯣ?" ꯍꯪꯉꯛꯏ꯫ ꯑꯩꯅꯁꯨ, "ꯏꯃꯥ, ꯉꯔꯥꯡ ꯃꯅꯤꯡ ꯊꯣꯡ ꯑꯗꯨ ꯂꯣꯟꯁꯤꯜꯂꯝꯗꯦ꯫ ꯑꯗꯨꯒ ꯑꯩꯅ ꯃꯄꯥꯟꯗ ꯊꯣꯛꯏꯉꯩꯗꯁꯨ ꯈꯣꯟꯖꯦꯜ ꯈꯪꯗꯕ ꯅꯨꯄꯤ ꯑꯃꯅ ꯏꯁꯩ ꯉꯪꯕ ꯃꯈꯣꯟ ꯇꯥꯏ꯫ ꯑꯩꯗꯤ ꯌꯥꯝꯅ ꯆꯤꯡꯅꯔꯦ, ꯕꯕꯥꯗ ꯑꯃꯨꯛꯇ ꯐꯖꯅ ꯍꯪꯕꯤꯌꯨ, ꯐꯠꯇ ꯅꯨꯡꯗ ꯊꯣꯔꯛꯇ꯭ꯔꯤꯉꯩ꯫" ꯏꯃꯥꯅꯁꯨ "ꯍꯪꯒꯦ, ꯍꯪꯒꯦ ꯏꯕꯨꯡꯉꯣ꯫" ꯃꯁꯤꯒꯤ ꯃꯇꯨꯡ ꯅꯣꯡ ꯅꯤꯅꯤ ꯂꯩꯔꯒ ꯏꯕꯣꯛꯁꯨ ꯌꯥꯝꯅ ꯀꯟꯅ ꯅꯥꯗꯨꯅ ꯂꯩ꯫ ꯗꯁꯥ ꯃꯊꯪ ꯃꯊꯪ ꯇꯥꯕ ꯍꯧꯔꯛꯏ꯫ ꯏꯅꯥꯎꯅꯨꯄꯥꯁꯨ ꯁꯟꯙ꯭ꯌꯥ ꯋꯥꯏꯔꯝꯗꯨ ꯃꯃꯥꯟꯅꯕꯒꯤꯗ ꯆꯠꯂꯨꯅꯤ ꯍꯥꯏꯗꯅ ꯊꯣꯛꯈꯤ꯫ ꯑꯩꯁꯨ ꯊꯕꯛ ꯇꯧꯔꯒ ꯂꯩꯍꯧꯗꯅ ꯆꯠꯃꯤꯟꯅꯕꯁꯨ ꯅꯪꯍꯧꯗ꯭ꯔꯦ꯫ ꯉꯥꯏꯍꯥꯛ ꯉꯥꯏꯔꯕ ꯃꯇꯨꯡ ꯏꯃꯥꯅ ꯑꯩꯉꯣꯟꯗ, "ꯏꯕꯨꯡꯉꯣ, ꯅꯅꯥꯎꯅꯨꯄꯥꯗꯨꯕꯨ ꯍꯧꯖꯤꯛꯐꯥꯎ ꯍꯜꯂꯛꯇ꯭ꯔꯤ, ꯀꯗꯥꯏꯗ ꯂꯩꯈ꯭ꯔꯕꯖꯥꯠꯅꯣ?" ꯃꯗꯨꯗ ꯑꯩꯁꯨ ꯄꯨꯡ ꯌꯦꯡꯗꯨꯅ ꯏꯃꯥꯗ, "ꯏꯃꯥ, ꯄꯨꯡ 8 ꯇꯥꯕꯗ ꯉꯥꯏꯔꯤꯗ, ꯃꯃꯥꯟꯅꯕꯁꯤꯡꯒ ꯂꯩꯔꯝꯕꯁꯨ ꯌꯥꯏ꯫ ꯉꯥꯏꯍꯥꯛ ꯉꯥꯏꯔꯁꯤ, ꯍꯟꯗ ꯍꯜꯂꯛꯇ꯭ꯔꯒꯅ ꯑꯩ ꯀꯧꯕ ꯊꯣꯛꯎꯒꯦ꯫" ꯑꯁꯨꯝꯅ ꯉꯥꯏꯍꯥꯛ ꯉꯥꯏꯔꯕ ꯃꯇꯨꯡ ꯄꯨꯡꯁꯨ 9 ꯇꯥꯁꯟꯈ꯭ꯔꯦ꯫ ꯑꯩꯁꯨ ꯊꯦꯡꯖꯤꯜꯂꯛꯄꯗꯨꯗ ꯏꯃꯥꯗ ꯑꯁꯨꯝꯅ ꯍꯥꯏ, "ꯏꯃꯥ, ꯅꯪ ꯕꯣꯕꯣꯛꯀ ꯉꯥꯏꯍꯥꯛ ꯂꯩꯔꯝꯃꯨ, ꯑꯩ ꯅꯥꯎꯕꯗꯣ ꯑꯃꯨꯛꯇ ꯌꯦꯡꯕꯤꯔꯨꯈꯤꯒꯦ ꯉꯁꯥꯏ ꯐꯥꯎꯕ꯫" ꯁꯤ ꯍꯥꯏꯗꯅ ꯑꯩꯁꯨ ꯃꯃꯥꯟꯅꯕ ꯈꯣꯏꯗ ꯆꯠ ꯆꯠꯇꯨꯅ ꯍꯪꯉꯝꯃꯤ꯫ ꯑꯩꯅ ꯑꯗꯨꯝꯅ ꯍꯪꯉꯨꯕꯗ ꯃꯥꯗꯤ ꯀꯨꯏꯔꯦ ꯆꯠꯈꯤꯕ ꯈꯨꯝꯃꯛꯏ꯫ ꯑꯩꯁꯨ ꯋꯥꯗꯨ ꯇꯥꯕꯗ ꯁ꯭ꯋꯥꯏ ꯂꯥꯎꯈꯤ꯫ ꯊꯨꯅ ꯌꯨꯝꯗ ꯑꯃꯨꯛ ꯂꯥꯛꯇꯨꯅ ꯏꯃꯥꯗ, "ꯏꯃꯥ, ꯅꯥꯎꯕꯗꯣ ꯍꯜꯂꯛꯑꯕꯣ?" ꯏꯃꯥꯅꯁꯨ, "ꯀꯩꯅꯣ ꯏꯕꯨꯡꯉꯣ, ꯅꯪꯅ ꯀꯧꯔꯨꯅꯤ ꯍꯥꯏꯗꯅ ꯆꯠꯈꯤꯕꯗꯥꯏꯅꯦ?" ꯑꯩꯅꯁꯨ, "ꯏꯃꯥ, ꯃꯥꯗꯤ ꯀꯨꯏꯔꯦ ꯆꯠꯈꯤꯕ ꯍꯥꯏꯅꯔꯛꯏ, ꯍꯧꯖꯤꯛꯐꯥꯎ ꯍꯜꯂꯛꯇ꯭ꯔꯤꯁꯤꯗꯤ ꯃꯥꯗꯤ ꯀꯗꯥꯏꯗ ꯌꯧꯈ꯭ꯔꯕꯖꯥꯠꯅꯣ? ꯊꯤꯕ ꯌꯥꯕ ꯑꯩꯁꯨ ꯊꯤꯔꯨꯔꯕꯅꯤ꯫" ꯐꯝꯍꯜꯂꯛꯇꯕꯗꯨꯗ ꯕꯕꯥꯗ ꯑꯃꯨꯛ ꯑꯩꯈꯣꯏꯁꯦ ꯄꯥꯎ ꯄꯤꯔꯛꯑꯝꯃꯤ꯫ ꯕꯕꯥꯁꯨ ꯊꯨꯅ ꯍꯜꯂꯛꯇꯨꯅ, "ꯑꯩ ꯅꯈꯣꯏꯕꯨ ꯀꯔꯤꯃꯇ ꯈꯪꯍꯧꯗ꯭ꯔꯕꯣ? ꯑꯁꯨꯛ ꯊꯦꯡꯉꯀꯥꯟꯁꯤꯗ ꯀꯗꯥꯏꯗꯅꯣ ꯃꯥꯕꯨ ꯊꯤꯔꯨꯗꯣꯏꯁꯤ?" ꯁꯤ ꯍꯥꯏꯗꯅ ꯑꯩꯈꯣꯏꯁꯨ ꯈꯥ ꯋꯥꯡ ꯆꯠꯇꯨꯅ ꯊꯤꯅꯔꯝꯃꯤ꯫ ꯐꯝꯍꯜꯂꯛꯇꯕꯗꯒꯤ ꯂꯩꯀꯥꯏꯒꯤ ꯃꯤꯗꯁꯨ ꯇꯥꯛꯑꯝꯃꯤ꯫ ꯂꯩꯀꯥꯏ ꯃꯤꯅꯁꯨ, "ꯅꯣꯡꯉꯥꯟꯕ ꯉꯥꯏꯔꯣ ꯏꯕꯨꯡꯉꯣ, ꯅꯠꯇ꯭ꯔꯒꯗꯤ ꯍꯧꯖꯤꯛ ꯑꯩꯈꯣꯏꯅ ꯊꯤꯔꯒꯁꯨ ꯐꯪꯕ ꯀꯧꯕ ꯂꯩꯔꯔꯣꯏ꯫ ꯃꯐꯝ ꯑꯁꯤꯒꯤ ꯃꯑꯣꯡ ꯃꯇꯧ ꯅꯣꯏꯁꯨ ꯈꯔ ꯄꯥꯎ ꯇꯥꯔꯝꯃꯅꯤ꯫ ꯅꯈꯣꯏꯅ ꯁꯣꯏꯗꯅ ꯇꯤꯡꯈꯦꯠ ꯂꯥꯏꯈꯦꯠꯂꯝꯒꯅꯤ꯫ ꯑꯗꯨꯅꯅꯤ ꯇꯧꯔꯤꯕꯁꯤ꯫ ꯑꯋꯥ ꯑꯅꯥ ꯃꯤꯁꯤ ꯃꯤꯅꯥ ꯌꯥꯎꯒꯗꯧꯔꯤ꯫" ꯋꯥꯐꯝ ꯑꯗꯨꯗ ꯑꯩꯈꯣꯏꯁꯨ ꯌꯥꯝꯅ ꯅꯨꯡꯉꯥꯏꯖꯔꯝꯗꯦ꯫ ꯌꯨꯝꯗ ꯅꯣꯡꯉꯥꯟꯕ ꯉꯥꯏꯗꯨꯅ ꯂꯩꯔꯝꯃꯤ꯫ ꯑꯍꯤꯡ ꯆꯨꯞꯄ ꯀꯅꯥꯁꯨ ꯇꯨꯝꯅꯔꯝꯗꯦ꯫ ꯑꯍꯤꯡꯗꯨꯃ ꯌꯥꯝꯅ ꯋꯥꯅ ꯂꯦꯟꯈꯤ꯫ ꯅꯣꯡ ꯍꯦꯛ ꯉꯥꯟꯕꯒ ꯑꯉꯥꯡ ꯑꯃ ꯂꯥꯛꯇꯨꯅ ꯑꯁꯨꯝꯅ ꯍꯥꯏꯔꯛꯏ, "ꯗꯥ ꯅꯥꯎꯕꯗꯣ ꯄꯨꯈ꯭ꯔꯤꯗ ꯇꯥꯗꯨꯅ ꯂꯩꯍꯧꯔꯦ꯫ ꯉꯔꯥꯡ ꯗꯥ ꯅꯥꯎꯕ ꯊꯤꯕ ꯈꯪꯗꯦ ꯍꯥꯏꯕꯗꯣ꯫" ꯋꯥꯐꯝ ꯑꯗꯨꯗ ꯑꯩꯈꯣꯏꯁꯨ ꯊꯨꯅ ꯄꯨꯈ꯭ꯔꯤ ꯑꯗꯨꯗ ꯆꯠꯂꯛꯑꯝꯃꯤ꯫ ꯑꯁꯦꯡꯕꯃꯛꯀꯤꯁꯨ ꯅꯥꯎꯕꯗꯣ ꯄꯨꯈ꯭ꯔꯤꯗꯨꯗ ꯇꯥꯎꯔꯒ ꯂꯩꯔꯝꯃꯤ꯫ ꯕꯕꯥꯒ ꯑꯩꯒꯅ ꯄꯨꯈ꯭ꯔꯤ ꯑꯗꯨꯗ ꯀꯨꯝꯃꯒ ꯏꯅꯥꯎꯅꯨꯄꯥꯗꯣ ꯃꯊꯛꯇ ꯄꯨꯈꯠꯂꯛꯏ꯫ ꯑꯩꯈꯣꯏꯁꯨ ꯌꯥꯝꯅ ꯀꯞꯄꯝꯃꯤ꯫ ꯌꯨꯝꯗ ꯄꯨꯔꯛꯇꯨꯅ ꯃꯊꯧ ꯃꯉꯝꯗꯣ ꯄꯥꯡꯊꯣꯛꯅꯕ ꯍꯣꯠꯅꯔꯛꯑꯝꯃꯤ꯫ ꯈꯨꯟꯖꯥ ꯃꯌꯥꯝꯅꯁꯨ ꯌꯥꯎꯕꯤꯗꯨꯅ ꯏꯅꯥꯎꯅꯨꯄꯥꯒꯤ ꯃꯊꯧ ꯃꯉꯝꯗꯨ ꯃꯌꯥꯝ ꯆꯪꯗꯅ ꯑꯗꯨꯝ ꯄꯥꯡꯊꯣꯛꯑꯝꯃꯤ꯫ ꯕꯣꯕꯣꯛꯁꯨ ꯄꯥꯎꯗꯣ ꯇꯥꯕꯗꯒꯤ ꯑꯍꯤꯡ ꯑꯗꯨꯗ ꯑꯗꯨꯃꯛ ꯑꯔꯣꯏꯕ ꯑꯣꯏꯈꯤ꯫ ꯑꯩꯈꯣꯏꯁꯦ ꯑꯁꯨꯛꯀꯤ ꯃꯇꯤꯛ ꯊꯃꯣꯏ ꯁꯣꯛꯄ ꯍꯥꯏꯗꯨ ꯑꯣꯏꯔꯛꯑꯝꯃꯤ꯫ ꯅꯣꯡꯉꯥꯟꯕꯒ ꯕꯣꯕꯣꯛꯀꯤ ꯃꯊꯧ ꯃꯉꯝꯁꯨ ꯑꯃꯨꯛ ꯄꯥꯡꯊꯣꯛꯑꯝꯃꯤ꯫ ꯂꯩꯀꯥꯏ ꯃꯤꯌꯥꯝꯁꯨ ꯂꯥꯛꯇꯨꯅ ꯋꯥ ꯇꯥꯅꯔꯝꯃꯤ꯫ ꯂꯩꯀꯥꯏꯒꯤ ꯃꯤ ꯀꯌꯥ ꯑꯃꯁꯨ ꯂꯥꯛꯇꯨꯅ ꯑꯩꯈꯣꯏꯒꯤ ꯌꯨꯝ ꯑꯁꯤꯗ ꯑꯍꯤꯡ ꯂꯦꯛꯄꯤꯔꯝꯃꯤ꯫ ꯃꯌꯥꯝꯗꯨꯅꯁꯨ ꯑꯁꯨꯝꯅ ꯍꯥꯏꯅꯩ, "ꯅꯈꯣꯏꯕꯨ ꯉꯥꯏꯈꯣꯅꯦ, ꯍꯧꯖꯤꯛ ꯑꯩꯅ ꯂꯥꯛꯄꯗ ꯄꯨꯈ꯭ꯔꯤ ꯃꯅꯥꯛꯇ ꯑꯉꯥꯡ ꯅꯨꯄꯥ ꯃꯆꯥ ꯑꯃ ꯂꯦꯞꯄꯝꯃꯤ꯫ ꯑꯩꯁꯨ ꯊꯦꯡꯕꯁꯤꯗ ꯀꯅꯥꯅꯣ ꯍꯥꯏꯗꯅ ꯍꯪꯉꯨꯕꯅꯤ꯫ ꯑꯗꯨꯒꯗꯤ ꯑꯩꯅ ꯌꯦꯡꯉꯨꯕꯗ ꯂꯩꯔꯝꯗꯕꯒꯤ ꯋꯥꯅꯤ꯫" ꯕꯕꯥꯗ ꯑꯣꯟꯁꯤꯟꯗꯨꯅ ꯃꯣꯏꯅ ꯑꯃꯨꯛ, "ꯑꯉꯥꯡꯗꯣ ꯅꯪꯒꯤ ꯅꯆꯥ ꯍꯟꯗꯛ ꯂꯩꯈꯤꯗꯕꯗꯣ ꯃꯗꯨꯒꯤ ꯊꯋꯥꯏ ꯃꯥꯜꯂꯤ꯫ ꯄꯨꯈ꯭ꯔꯤ ꯃꯅꯥꯛ ꯑꯗꯨꯗ ꯃꯥꯒꯤ ꯊꯋꯥꯏꯗꯣ ꯑꯗꯨꯝ ꯂꯩꯔꯕ ꯃꯥꯜꯂꯤ꯫ ꯂꯥꯏ ꯈꯨꯔꯝꯕ꯭ꯔꯥ ꯀꯩꯅꯣ ꯇꯧꯗ꯭ꯔꯒꯗꯤ ꯌꯥꯔꯔꯣꯏ꯫ ꯑꯆꯠ ꯑꯋꯣꯡꯗ ꯁꯣꯏꯗꯅ ꯑꯄꯟꯕ ꯄꯤꯔꯅꯤ꯫" ꯋꯥꯐꯝ ꯑꯗꯨ ꯇꯥꯕꯗ ꯕꯕꯥꯅꯁꯨ ꯇꯞꯅ ꯅꯨꯡꯉꯥꯏꯇꯅ ꯑꯁꯨꯝꯅ ꯍꯥꯏ, "ꯗꯦꯕ ꯀꯔꯃꯁꯦ ꯂꯣꯏꯔꯒ ꯐꯖꯈ꯭ꯔꯅꯤꯗ꯫ ꯃꯥꯒꯤ ꯗꯦꯕ ꯀꯔꯃ ꯂꯣꯏꯗ꯭ꯔꯤ ꯐꯥꯎꯗꯤ ꯈꯥꯡꯃꯤꯟꯅꯔꯁꯤ꯫" ꯁꯤ ꯍꯥꯏꯗꯅ ꯑꯩꯈꯣꯏꯁꯨ ꯌꯥꯝꯅ ꯋꯥꯅ ꯗꯦꯕ ꯀꯔꯃ ꯂꯣꯏꯕ ꯉꯥꯏꯔꯝꯃꯤ꯫ ꯗꯦꯕ ꯀꯔꯃ ꯃꯅꯨꯡ ꯑꯁꯤꯗ ꯑꯀꯤ ꯑꯈꯪ ꯃꯌꯥꯝ ꯑꯃꯁꯨ ꯄꯤꯔꯛꯏ꯫ ꯑꯗꯨꯕꯨ ꯑꯩꯈꯣꯏ ꯄꯨꯟꯁꯤꯟꯅꯗꯨꯅ ꯈꯥꯡꯉꯝꯃꯤ꯫ ꯏꯃꯥꯅꯁꯨ ꯕꯕꯥꯗ ꯑꯁꯨꯝꯅ ꯍꯥꯏ, "ꯅꯨꯄꯥ ꯃꯥꯏꯕ ꯑꯃꯇ ꯇꯥꯟꯅꯁꯤ꯫" ꯕꯕꯥꯅꯁꯨ, "ꯃꯥꯏꯕꯗꯨ ꯗꯦꯕ ꯀꯔꯃꯁꯤ ꯂꯣꯏꯔꯒ ꯇꯧꯔꯁꯤ, ꯑꯗꯨ ꯅꯠꯇ꯭ꯔꯒꯗꯤ ꯌꯥꯔꯣꯏꯅꯦ꯫ ꯃꯇꯝ ꯈꯔꯗꯤ ꯈꯥꯡꯉꯁꯤ ꯑꯩꯈꯣꯏꯁꯨ꯫" ꯃꯇꯝꯗꯤ ꯁꯨꯝ ꯍꯧꯈꯤꯕꯅ ꯏꯅꯥꯎꯅꯨꯄꯥ ꯑꯃꯗꯤ ꯕꯣꯕꯣꯛꯀꯤ ꯗꯦꯕ ꯀꯔꯃꯁꯨ ꯄꯨꯡꯂꯣꯏ ꯂꯣꯏꯁꯤꯟꯈ꯭ꯔꯦ꯫ ꯕꯕꯥꯁꯨ ꯊꯕꯛ ꯆꯠꯈꯤꯔꯝꯃꯤ꯫ ꯌꯨꯝ ꯑꯁꯤꯗ ꯑꯀꯤ ꯑꯈꯪ ꯄꯤꯔꯛꯄꯗꯤ ꯂꯦꯞꯄꯝꯗꯦ꯫ ꯑꯩꯅꯁꯨ ꯕꯕꯥꯗ ꯐꯣꯟ ꯇꯧꯗꯨꯅ, "ꯕꯕꯥ, ꯅꯪ ꯂꯥꯛꯄꯗ ꯃꯥꯏꯕ ꯑꯃꯇ ꯄꯨꯔꯛꯎ, ꯌꯨꯝꯁꯦ ꯑꯃꯨꯛꯇ ꯌꯦꯡꯊꯣꯛꯍꯟꯁꯤ, ꯅꯠꯇ꯭ꯔꯕꯗꯤ ꯑꯩꯈꯣꯏ ꯁꯤꯗ ꯂꯩꯕ ꯉꯝꯃꯔꯣꯏ꯫" ꯕꯕꯥꯅꯁꯨ, "ꯍꯣꯏ, ꯍꯣꯏ, ꯏꯄꯥ ꯊꯤꯔꯒ ꯁꯣꯏꯗꯅ ꯄꯨꯔꯛꯑꯒꯦ꯫" ꯑꯩꯈꯣꯏꯁꯨ ꯅꯨꯃꯤꯗꯥꯡꯗꯨ ꯕꯕꯥ ꯍꯜꯂꯛꯄ ꯉꯥꯏꯗꯨꯅ ꯂꯩ꯫ ꯄꯨꯡ 7 ꯇꯥꯔꯛꯄ ꯑꯗꯥꯏꯗ ꯕꯕꯥꯅ ꯃꯥꯏꯕ ꯑꯃ ꯄꯨꯗꯨꯅ ꯂꯥꯛꯑꯝꯃꯤ꯫ ꯃꯥꯏꯕꯗꯨꯅꯁꯨ ꯑꯩꯈꯣꯏꯒꯤ ꯌꯨꯝ ꯏꯪꯈꯣꯜ ꯃꯨꯟꯅ ꯌꯦꯡꯉꯝꯃꯤ꯫ ꯑꯗꯨꯒ ꯇꯞꯅ ꯕꯕꯥꯗ ꯑꯁꯨꯝꯅ ꯍꯥꯏ, "ꯏꯕꯨꯡꯉꯣ, ꯅꯪꯅ ꯋꯥꯐꯝ ꯈꯔ ꯂꯣꯠꯁꯤꯟꯗꯨꯅ ꯊꯝꯂꯦ꯫ ꯅꯪꯅ ꯋꯥꯐꯝꯗꯣ ꯂꯣꯠꯁꯤꯟꯗꯨꯅ ꯊꯝꯂꯨꯗꯨꯅ ꯉꯁꯤꯗꯤ ꯅꯪꯒꯤ ꯏꯃꯨꯡꯁꯦ ꯑꯋꯥ ꯑꯅꯥ ꯇꯥꯕ ꯍꯥꯏꯕꯗꯨ ꯑꯣꯏꯔꯦ꯫" ꯃꯥꯏꯕꯒꯤ ꯋꯥꯗꯨꯗ ꯏꯃꯥꯒ ꯑꯩꯒꯁꯨ ꯀꯩꯅꯣ ꯍꯥꯏꯗꯨꯅ ꯕꯕꯥꯗ ꯍꯪꯉꯝꯃꯤ꯫ ꯃꯥꯏꯕꯗꯨꯅꯁꯨ ꯇꯞꯅ ꯃꯈꯥ ꯇꯥꯔꯛꯏ, "ꯑꯩꯅ ꯍꯥꯏꯔꯤꯕꯁꯤ ꯆꯨꯝꯃꯤ ꯆꯨꯝꯗꯦ ꯍꯥꯏꯔꯛꯎ꯫" ꯑꯗꯨꯝꯅ ꯍꯪꯂꯨꯕꯗꯨꯗ ꯕꯕꯥꯅꯁꯨ ꯇꯞꯅ ꯑꯁꯨꯝꯅ ꯈꯨꯝꯃꯛꯏ, "ꯑꯆꯨꯝꯕꯅꯤ ꯑꯣꯖꯥ ꯃꯥꯏꯕ꯫" ꯃꯥꯏꯕꯗꯨꯅꯁꯨ ꯕꯕꯥꯗ ꯌꯦꯡꯉꯒ, "ꯑꯗꯨꯗꯤ ꯋꯥꯔꯤꯗꯨ ꯍꯥꯏꯌꯨ ꯇꯥꯁꯤ꯫" ꯕꯕꯥꯅꯁꯨ ꯋꯥꯔꯤꯗꯨ ꯇꯞꯅ ꯂꯤꯔꯛꯏ꯫ "ꯈꯨꯟ ꯃꯤꯌꯥꯝꯅ ꯍꯥꯏꯅꯕꯗꯣ ꯑꯆꯨꯝꯕꯅꯤ꯫ ꯂꯩꯀꯥꯏꯒꯤ ꯄꯨꯈ꯭ꯔꯤꯁꯤꯗ ꯃꯁꯛ ꯈꯪꯗꯕ ꯑꯃ ꯊꯣꯛꯏ꯫ ꯑꯩꯅ ꯊꯕꯛ ꯍꯜꯂꯛꯄꯗ ꯄꯨꯈ꯭ꯔꯤ ꯃꯄꯥꯜ ꯑꯗꯨꯗ ꯀꯅꯥꯅꯣ ꯅꯨꯄꯤ ꯑꯃ ꯂꯩꯔꯤꯕꯗꯨ ꯑꯩꯅ ꯎꯔꯝꯃꯤ꯫ ꯑꯩꯁꯨ ꯃꯅꯥꯛꯇ ꯆꯪꯁꯟꯗꯨꯅ, 'ꯏꯕꯦꯝꯃ, ꯅꯪꯕꯨ ꯀꯗꯥꯏꯗ ꯌꯧꯒꯗꯕꯅꯣ? ꯑꯍꯤꯡ ꯑꯁꯤꯗ ꯅꯊꯟꯗ ꯂꯩꯔꯤꯁꯤꯕꯨ ꯀꯤꯗ꯭ꯔꯣ? ꯂꯥꯛꯑꯣ, ꯂꯥꯛꯑꯣ, ꯑꯩ ꯊꯤꯟꯕꯤꯔꯝꯃꯒꯦ꯫ ꯑꯩꯅ ꯁꯤ ꯍꯥꯏꯗꯨꯅ ꯌꯦꯡꯉꯨꯕꯗ ꯑꯩꯒꯤ ꯅꯥꯛꯇ ꯂꯩꯔꯤꯕꯗꯨ ꯀꯔꯤꯁꯨ ꯂꯩꯔꯝꯗꯦ꯫ ꯃꯗꯨꯗꯒꯤ ꯑꯩꯁꯨ ꯄꯥꯈꯠꯅ ꯑꯗꯨꯝ ꯌꯨꯝꯗ ꯍꯜꯂꯛꯏ꯫ ꯃꯗꯨꯒꯤ ꯅꯨꯃꯤꯠꯇꯨꯗꯒꯤ ꯌꯨꯝ ꯑꯁꯤꯗ ꯑꯀꯤ ꯑꯈꯪ ꯑꯗꯨꯝ ꯇꯧꯈ꯭ꯔꯕꯅꯤ꯫" ꯕꯕꯥꯒꯤ ꯋꯥꯗꯨ ꯇꯥꯔꯒ ꯏꯃꯥꯅꯁꯨ, "ꯅꯨꯄꯥ, ꯅꯪꯅ ꯅꯍꯥꯟꯈꯩ ꯑꯗꯨ ꯍꯥꯏꯗ꯭ꯔꯤꯕ ꯀꯔꯤꯒꯤꯅꯣ? ꯅꯪꯅ ꯂꯣꯠꯁꯟꯗꯨꯅ ꯉꯁꯤꯗꯤ ꯏꯃꯨꯡꯁꯤ ꯀꯥꯡꯈꯣꯡ ꯆꯥꯏꯕ ꯍꯥꯏꯕꯗꯨ ꯑꯣꯏꯔꯦ꯫" ꯏꯃꯥꯒꯤ ꯋꯥꯗꯨ ꯇꯥꯔꯒ ꯃꯥꯏꯕꯗꯨꯅꯁꯨ, "ꯏꯕꯦꯝꯃ, ꯍꯧꯖꯤꯛꯇꯤ ꯑꯗꯨꯒꯤ ꯃꯇꯝ ꯍꯦꯟꯈ꯭ꯔꯦ꯫ ꯉꯁꯤ ꯅꯈꯣꯏꯅ ꯑꯩꯕꯨ ꯀꯧꯔꯛꯏꯕꯁꯤ ꯌꯥꯝꯅ ꯐꯔꯕꯅꯤ꯫ ꯅꯠꯇ꯭ꯔꯒꯗꯤ ꯅꯈꯣꯏꯕꯨꯁꯨ ꯈꯨꯗꯣꯡ ꯊꯤꯅꯤꯡꯉꯥꯏ ꯁꯣꯏꯗꯅ ꯑꯣꯏꯒꯅꯤ꯫ ꯐꯔꯦ, ꯍꯧꯖꯤꯛꯇꯤ ꯑꯩꯅ ꯂꯣꯏꯅ ꯌꯦꯡꯕꯤꯔꯒꯦ꯫ ꯆꯠꯂꯣ, ꯌꯥꯡꯀꯣꯛ ꯑꯃꯒꯤ ꯃꯊꯛꯇ ꯏꯁꯤꯡ ꯑꯁꯦꯡꯕ ꯈꯔ ꯄꯨꯊꯣꯔꯛꯎ꯫" ꯏꯃꯥꯁꯨ ꯃꯥꯏꯕꯗꯨꯅ ꯍꯥꯏꯕꯒꯤ ꯃꯇꯨꯡ ꯏꯟꯅ ꯆꯥꯛꯈꯨꯝꯗ ꯆꯪꯗꯨꯅ ꯄꯣꯠꯂꯝꯁꯤꯡ ꯑꯗꯨ ꯂꯥꯡꯉꯝꯃꯤ꯫ ꯃꯥꯏꯕꯗꯨꯅ ꯃꯨꯟꯅ ꯂꯥꯏ ꯈꯨꯔꯨꯝꯕꯤꯔꯝꯃꯤ꯫ ꯏꯃꯥꯒ ꯑꯩꯒꯗꯤ ꯕꯕꯥꯗ ꯁꯥꯎꯅꯤꯡꯕ ꯑꯃ ꯐꯥꯎꯔꯝꯃꯤ꯫ ꯑꯗꯨꯕꯨ ꯃꯥꯏꯕꯅ ꯌꯦꯡꯂꯤꯕꯁꯤ ꯒ꯭ꯌꯥꯟ ꯇꯥꯅ ꯌꯦꯡꯖꯁꯅꯨ ꯍꯥꯏꯗꯅ ꯏꯃꯥꯒ ꯑꯩꯒꯁꯨ ꯇꯨꯃꯤꯟ ꯇꯨꯃꯤꯟ ꯂꯩ꯫ ꯐꯅ ꯀꯨꯏꯅ ꯌꯦꯡꯉꯕ ꯃꯇꯨꯡ ꯃꯥꯏꯕꯗꯨꯅ ꯁꯨꯝꯅ ꯍꯥꯏꯔꯛꯏ, "ꯑꯗꯨꯒ ꯅꯪꯒꯤ ꯅꯆꯥꯅꯨꯄꯥ ꯑꯇꯣꯝꯕꯗꯨꯁꯨ ꯃꯌꯥꯝꯕ ꯁꯥꯗꯨꯅ ꯄꯨꯈ꯭ꯔꯤ ꯑꯗꯨꯗ ꯏꯔꯣꯏꯁꯤ ꯂꯥꯎ ꯍꯥꯏꯗꯅ ꯀꯧꯊꯕꯤꯈꯤꯕꯅꯤ꯫ ꯑꯗꯨꯒ ꯄꯨꯈ꯭ꯔꯤꯗ ꯏꯔꯥꯛꯅꯗꯨꯅ ꯂꯩꯈꯤꯗꯕꯅꯤ꯫ ꯅꯤꯡꯉꯝꯗꯅ ꯂꯩꯈꯤꯗꯕ ꯅꯆꯥꯒꯤ ꯊꯋꯥꯏꯅ ꯄꯨꯈ꯭ꯔꯤ ꯃꯄꯥꯜ ꯑꯗꯨꯗ ꯊꯣꯛꯇꯨꯅ ꯂꯩꯔꯤ꯫ ꯑꯗꯨ ꯐꯅꯕ ꯄꯨꯈ꯭ꯔꯤꯗꯒꯤ ꯊꯋꯥꯏ ꯃꯤ ꯀꯧꯈꯠꯇꯕ ꯌꯥꯔꯣꯏ, ꯅꯠꯇ꯭ꯔꯒꯗꯤ ꯅꯈꯣꯏꯁꯨ ꯑꯃꯨꯛ ꯑꯋꯥꯐꯝꯗ ꯇꯥꯔꯛꯀꯅꯤ꯫ ꯑꯃ ꯂꯩꯇꯕ ꯍꯥꯏꯔꯤꯁꯦ ꯃꯈꯥ ꯇꯥꯔꯛꯈꯤꯅꯤ꯫" ꯑꯗꯨꯝꯅ ꯍꯥꯏꯔꯛꯄꯗꯒꯤ ꯕꯕꯥꯒ ꯃꯥꯏꯕꯗꯨꯒ ꯄꯨꯈ꯭ꯔꯤ ꯃꯄꯥꯟꯗ ꯆꯠꯇꯨꯅ ꯂꯥꯏ ꯈꯣꯏꯔꯝ ꯊꯣꯛꯑꯝꯃꯤ꯫ ꯏꯃꯥꯒ ꯑꯩꯒꯗꯤ ꯅꯨꯡꯉꯥꯏꯇꯅ ꯑꯗꯨꯃꯛ ꯌꯦꯡꯗꯨꯅ ꯂꯩꯔꯝꯃꯤ꯫ ꯃꯥꯏꯕꯗꯨꯅꯁꯨ ꯀꯔꯤꯁꯨ ꯊꯣꯏꯗꯣꯛꯄ ꯇꯧꯔꯔꯣꯏ, ꯑꯗꯨꯕꯨ ꯏꯕꯨꯡꯉꯣ, ꯏꯁꯣꯔꯕꯨ ꯇꯤꯡꯈꯦꯠ ꯂꯥꯏꯈꯦꯠꯀꯅꯨ꯫ ꯅꯁꯥꯗ ꯅꯨꯡꯉꯥꯏꯇꯕ ꯐꯥꯎꯔꯒꯗꯤ ꯊꯨꯅ ꯃꯥꯏꯕ ꯃꯥꯏꯕꯤ ꯇꯥꯟꯅꯗꯨꯅ ꯌꯦꯡꯍꯧ꯫ ꯅꯪꯅ ꯌꯦꯡꯍꯧꯗꯕꯅ ꯏꯃꯨꯡꯁꯤ ꯍꯧꯖꯤꯛꯇꯤ ꯑꯋꯥꯕ ꯇꯥꯔꯤꯕꯅꯤ꯫ ꯑꯗꯨꯅ ꯍꯧꯖꯤꯛꯇꯤ ꯀꯔꯤꯁꯨ ꯇꯧꯔꯔꯣꯏ꯫ ꯐꯔꯦ ꯐꯔꯦ, ꯑꯩ ꯑꯃꯨꯛ ꯌꯧꯈ꯭ꯔꯒꯦꯀꯣ꯫ ꯕꯕꯥꯅꯁꯨ ꯃꯥꯏꯕꯗꯨ ꯊꯣꯡꯒꯥꯟ ꯐꯥꯎ ꯊꯤꯟꯗꯣꯛꯄꯤꯔꯛꯑꯝꯃꯤ꯫ ꯃꯥꯏꯕꯗꯨ ꯆꯠꯈ꯭ꯔꯕ ꯇꯨꯡꯗ ꯏꯃꯥꯅ ꯕꯕꯥꯗ ꯑꯁꯨꯝꯅ ꯍꯥꯏ, "ꯀꯩꯒꯤꯅꯣ ꯅꯪꯅ ꯋꯥꯈꯜ ꯑꯁꯨꯛ ꯌꯥꯝꯅ ꯌꯥꯎꯗ꯭ꯔꯤꯁꯤ? ꯅꯪꯅ ꯅꯍꯥꯟ ꯍꯥꯏꯕꯤꯔꯝꯃꯒꯗꯤ ꯃꯁꯤ ꯄꯨꯝꯕ ꯊꯣꯛꯑꯝꯃꯣꯏ꯫" ꯕꯕꯥꯁꯨ ꯅꯨꯡꯉꯥꯏꯇꯅ ꯑꯁꯨꯝꯅ ꯈꯨꯝꯃꯛꯏ, "ꯅꯈꯣꯏꯅ ꯀꯤꯈꯤꯅꯤ, ꯌꯨꯝ ꯍꯣꯡꯁꯤ ꯍꯥꯏꯔꯛꯀꯅꯤ ꯈꯟꯕꯗꯒꯤ ꯑꯩꯁꯨ ꯍꯥꯏꯗꯕꯅꯤ꯫" ꯑꯩꯅꯁꯨ ꯕꯕꯥꯒꯤ ꯋꯥꯐꯝ ꯑꯗꯨꯗ, "ꯌꯥꯔꯦ ꯕꯕꯥ, ꯍꯧꯖꯤꯛꯇꯤ ꯃꯗꯨꯒꯤ ꯃꯇꯝꯗꯣ ꯍꯦꯟꯈ꯭ꯔꯦ꯫ ꯃꯐꯝꯁꯦ ꯊꯥꯗꯣꯛꯑꯒ ꯑꯩꯈꯣꯏ ꯑꯇꯣꯞꯄ ꯃꯐꯝ ꯑꯃꯗ ꯆꯠꯂꯁꯤ꯫ ꯁꯤꯗ ꯁꯨꯝ ꯂꯩꯕꯗ ꯑꯩꯈꯣꯏꯁꯦ ꯋꯥꯈꯜ ꯂꯩꯅꯥ ꯑꯣꯏꯔꯅꯤ꯫ ꯂꯝ ꯑꯃꯗ ꯆꯠꯈ꯭ꯔꯁꯤ꯫" ꯑꯩꯒꯤ ꯋꯥꯐꯝ ꯑꯗꯨꯗ ꯕꯕꯥ ꯏꯃꯥꯁꯨ ꯀꯞꯄꯛꯑꯝꯃꯤ꯫ ꯑꯁꯨꯝꯅ ꯃꯐꯝ ꯑꯗꯨ ꯊꯥꯗꯣꯛꯑꯝꯗꯨꯅ ꯑꯩꯈꯣꯏꯁꯦ ꯑꯇꯣꯞꯄ ꯂꯝ ꯑꯃꯗ ꯑꯃꯨꯛ ꯍꯣꯡꯉꯛꯏ꯫ ꯍꯧꯖꯤꯛꯁꯨ ꯏꯅꯥꯎꯅꯨꯄꯥꯗꯨ ꯅꯤꯡꯁꯤꯡꯗꯨꯅ ꯕꯕꯥ ꯏꯃꯥ ꯑꯩꯈꯣꯏ ꯄꯨꯟꯅ ꯀꯞꯃꯤꯟꯅꯔꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯦ꯫